ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯡꯒ꯭ꯔꯦꯁ ꯂꯨꯆꯤꯡꯕꯅ ꯑꯆꯧ ꯑꯁꯥꯡꯅꯤ ꯍꯥꯏꯔꯛꯈꯤꯕꯗ ꯄ꯭ꯔꯥꯏꯝ ꯃꯤꯅꯤꯁꯇꯔ ꯃꯣꯗꯤ, "ꯑꯩꯍꯥꯛ ꯃꯤꯌꯥꯝꯒꯤ ꯃꯤꯅꯥꯏꯅꯤ"꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯣꯡꯒ꯭ꯔꯦꯁꯇ ꯂꯩꯔꯤꯕ ꯃꯤꯑꯣꯏꯁꯤꯡꯅ ꯃꯍꯥꯛꯄꯨ ꯃꯔꯦꯡ ꯐꯟꯕ ꯑꯆꯧ ꯑꯁꯥꯡꯒꯤ ꯃꯤꯑꯣꯏꯅꯤ ꯎꯠꯅꯅꯕ ꯍꯣꯠꯅꯔꯤꯕ, ꯑꯃꯔꯣꯝꯗꯅ ꯑꯊꯤꯕ ꯃꯤꯡꯊꯣꯟꯁꯤꯡ ꯄꯤꯅꯅꯕ ꯍꯣꯠꯅꯔꯤꯕ ꯑꯗꯨ ꯇꯣꯛꯇꯨꯅ ꯇꯧꯈꯤꯕ ꯊꯕꯛꯁꯤꯡꯒꯤ ꯌꯨꯝꯐꯝꯗ BJPꯒ ꯃꯤꯈꯜ ꯊꯦꯡꯅꯁꯤ ꯍꯥꯏꯔꯗꯨꯅ ꯃꯍꯥꯛꯇꯤ ꯑꯆꯧ ꯑꯁꯥꯡꯅꯤ ꯍꯥꯏꯕꯒꯤ ꯀꯔꯤꯒꯨꯝꯕ ꯇꯥꯠ ꯑꯃꯠꯇ ꯌꯥꯎꯗꯅ ꯃꯤꯌꯥꯝꯒꯤ ꯊꯕꯛ ꯇꯧꯖꯕ ꯏꯆꯝ ꯆꯝꯕ ꯃꯤꯅꯥꯏ ꯑꯃꯅꯤ ꯍꯥꯏꯅ ꯉꯔꯥꯡ ꯐꯣꯡꯗꯣꯛꯈ꯭ꯔꯦ꯫ ꯃꯤꯈꯜꯁꯤꯡꯒꯤ ꯃꯇꯝꯗ ꯏꯁꯤꯡ ꯑꯃꯁꯨꯡ ꯏꯂꯦꯛꯇ꯭ꯔꯤꯁꯤꯇꯤꯒꯨꯝꯕꯒꯤ ꯆꯥꯎꯈꯠ ꯊꯧꯔꯥꯡꯒꯤ ꯍꯤꯔꯝꯁꯤꯡ ꯑꯁꯤ ꯈꯟꯅꯒꯗꯕ ꯅꯠꯇ꯭ꯔꯥ? ꯑꯩꯈꯣꯏꯅ ꯇꯧꯈꯤꯕ ꯊꯕꯛꯀꯤ ꯃꯔꯤꯛ ꯆꯨꯝꯕ ꯋꯥꯔꯣꯜ ꯑꯗꯨ ꯑꯩꯈꯣꯏꯅ ꯄꯤꯅꯅꯕ ꯊꯧꯔꯥꯡ ꯇꯧꯔꯤ, ꯑꯗꯨꯕꯨ ꯃꯗꯨꯒꯤ ꯃꯇꯥꯡ ꯂꯥꯛꯂꯕꯗꯤ BJPꯅ ꯃꯄꯨꯡ ꯐꯥꯅ ꯀꯣꯡꯒ꯭ꯔꯦꯁꯄꯨ ꯅꯝꯍꯠꯈ꯭ꯔꯒꯅꯤ ꯈꯪꯗꯨꯅ ꯄꯥꯔꯇꯤ ꯑꯗꯨꯅ ꯑꯁꯤꯒꯨꯝꯕ ꯍꯤꯔꯝꯁꯤꯡ ꯑꯁꯤꯗꯒꯤ ꯃꯃꯥꯏ ꯂꯩꯊꯣꯛꯇꯨꯅ ꯂꯩ ꯍꯥꯏꯅ ꯒꯨꯖꯔꯥꯠꯀꯤ ꯁꯨꯔꯦꯟꯗ꯭ꯔꯅꯒꯔꯒꯤ ꯗꯨꯙꯦꯖ ꯈꯨꯟꯗ ꯃꯤꯈꯜꯒ ꯃꯔꯤ ꯂꯩꯅꯅ ꯄꯥꯡꯊꯣꯛꯄ ꯃꯤꯐꯝ ꯑꯃꯗ ꯃꯣꯗꯤꯅ ꯍꯥꯏꯈꯤ꯫ ꯀꯣꯡꯒ꯭ꯔꯦꯁ ꯂꯨꯆꯤꯡꯕ ꯃꯙꯨꯁꯨꯗꯟ ꯃꯤꯁꯇ꯭ꯔꯤꯅ ꯑꯆꯧ ꯑꯁꯥꯡ ꯍꯥꯏꯕ ꯋꯥꯐꯝ ꯑꯗꯨ ꯐꯣꯡꯗꯣꯛꯈꯤꯕꯅꯤ꯫ ꯃꯗꯨꯒꯤ ꯄꯥꯎꯈꯨꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛꯇꯤ ꯌꯥꯝꯅ ꯇꯣꯜꯂꯕ ꯏꯆꯝ ꯆꯝꯕ ꯏꯃꯨꯡ ꯑꯃꯗꯒꯤ ꯂꯥꯛꯈꯤꯕꯅꯤ ꯑꯃꯁꯨꯡ ꯃꯤꯌꯥꯝꯒꯤ ꯁꯥꯔꯚꯦꯟ ꯑꯣꯏꯅ ꯑꯣꯏꯖꯕꯅꯤ, ꯃꯥꯒꯤ ꯊꯥꯛꯇꯤ ꯀꯔꯤꯁꯨ ꯃꯁꯛ ꯊꯣꯛꯄ ꯅꯠꯇꯦ ꯍꯥꯏꯅ ꯃꯍꯥꯛꯅ ꯉꯔꯥꯡ ꯍꯥꯏꯈꯤ꯫ ꯅꯈꯣꯏ ꯄꯨꯝꯅꯃꯛ ꯅꯨꯡꯉꯥꯏ ꯌꯥꯏꯐꯕ ꯏꯃꯨꯡꯗꯒꯤ ꯉꯥꯛꯇꯅꯤ, ꯑꯗꯨꯕꯨ ꯑꯩꯍꯥꯛꯇꯤ ꯏꯆꯝ ꯆꯝꯕ ꯇꯣꯜꯂꯕ ꯏꯃꯨꯡ ꯑꯃꯗꯒꯤ ꯂꯥꯛꯈꯤꯕꯅꯤ꯫ ꯑꯩꯍꯥꯛꯀꯤ ꯑꯗꯨꯒꯨꯝꯕ ꯑꯆꯧ ꯑꯁꯥꯡꯒꯤ ꯊꯥꯛ ꯂꯩꯇꯦ꯫ ꯑꯩꯍꯥꯛ ꯁꯥꯔꯚꯦꯟ ꯑꯃꯅꯤ ꯑꯃꯁꯨꯡ ꯁꯥꯔꯚꯦꯟ ꯑꯃꯒꯤ ꯊꯥꯛ ꯑꯗꯨ ꯂꯩ ꯍꯥꯏꯅ ꯄ꯭ꯔꯥꯏꯝ ꯃꯤꯅꯤꯁꯇꯔꯅ ꯃꯤꯐꯝ ꯑꯗꯨꯗ ꯍꯥꯏꯈꯤ꯫ ꯀꯣꯡꯒ꯭ꯔꯦꯁꯅ ꯃꯃꯥꯡꯒꯤ ꯃꯇꯝꯗ ꯃꯍꯥꯛꯄꯨ ꯌꯥꯝꯅ ꯊꯥꯛ ꯅꯦꯝꯕ ꯃꯧꯠ ꯀꯥ ꯁꯧꯗꯥꯒꯔ, ꯃꯥꯔꯆꯦꯟ ꯑꯣꯐ ꯗꯦꯊꯅꯤ ꯑꯃꯁꯨꯡ ꯑꯃꯣꯠ ꯑꯀꯥꯏꯒꯤ ꯏꯔꯝ ꯅꯂꯥꯗ ꯂꯩꯕ ꯇꯤꯟꯅꯤ ꯍꯥꯏꯈꯤꯕꯁꯤꯡ ꯑꯗꯨ ꯅꯤꯡꯁꯤꯡꯂꯗꯨꯅ ꯑꯩꯍꯥꯛꯅ ꯏꯟꯗꯤꯌꯟ ꯀ꯭ꯔꯣꯔ 130ꯒꯤ ꯌꯥꯏꯐꯅꯅꯕꯒꯤ ꯊꯕꯛ ꯇꯧꯕ ꯄꯥꯝꯕ ꯃꯔꯝꯗꯒꯤ ꯑꯣꯄꯣꯖꯤꯁꯟꯒꯤ ꯑꯗꯨꯒꯨꯝꯕ ꯇꯥꯊꯤꯕ ꯑꯊꯤꯕ ꯃꯤꯆꯩꯁꯤꯡ ꯑꯗꯨ ꯀꯔꯤꯃꯠꯇ ꯆꯨꯡꯗꯅ ꯈꯥꯡꯗꯨꯅ ꯂꯩꯔꯛꯈꯤꯕꯅꯤ ꯍꯥꯏꯅ ꯃꯣꯗꯤꯅ ꯍꯥꯏꯈꯤ꯫ ꯁꯨꯔꯦꯟꯗ꯭ꯔꯅꯒꯔꯒꯤ ꯃꯤꯐꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤ, ꯁꯥꯛꯇꯤꯒꯤ ꯐꯝꯕꯥꯜꯗꯒꯤ ꯆꯤꯡꯊꯈ꯭ꯔꯕ ꯃꯤꯑꯣꯏꯁꯤꯡ ꯑꯗꯨꯅ ꯃꯈꯣꯏꯒꯤ ꯃꯥꯡꯈ꯭ꯔꯕ ꯐꯝꯕꯥꯜ ꯑꯗꯨ ꯑꯃꯨꯛ ꯐꯪꯅꯅꯕ ꯈꯣꯡꯆꯠ ꯆꯠꯂꯤ ꯍꯥꯏꯔꯗꯨꯅ ꯀꯣꯡꯒ꯭ꯔꯦꯁ ꯂꯨꯆꯤꯡꯕ ꯔꯥꯍꯨꯜ ꯒꯥꯟꯙꯤꯒꯤ ꯈꯣꯡꯆꯠ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡ ꯍꯥꯏꯈꯤ, ꯀꯦꯁꯁꯤꯡ ꯊꯥꯡꯒꯠꯇꯨꯅ ꯆꯍꯤ 30 ꯍꯦꯟꯅ ꯅꯔꯃꯗꯥ ꯄ꯭ꯔꯣꯖꯦꯛꯄꯨ ꯈꯨꯔꯧ ꯊꯥꯡꯍꯟꯗꯨꯅ ꯂꯩꯔꯤ꯫ ꯏꯁꯤꯡ ꯅꯨꯡꯁꯤꯠꯀꯤ ꯐꯤꯕꯝ ꯐꯒꯠꯍꯟꯕꯗ ꯏꯟꯗꯤꯌꯥ ꯃꯥꯂꯦꯝꯒꯤ ꯃꯀꯣꯛ ꯊꯣꯡꯕ ꯂꯩꯕꯥꯛ ꯃꯉꯥꯒꯤ ꯃꯅꯨꯡ ꯆꯜꯂꯦ꯫ ꯏꯟꯗꯤꯌꯥ ꯑꯁꯤ G20 ꯅꯦꯁꯟꯁꯤꯡꯒꯤ ꯃꯅꯨꯡꯗ ꯈ꯭ꯋꯥꯏꯗꯒꯤ ꯐꯖꯅ ꯏꯁꯤꯡ ꯅꯨꯡꯁꯤꯠ ꯐꯤꯕꯝ ꯐꯒꯠꯍꯟꯅꯕ ꯊꯕꯛ ꯄꯥꯏꯈꯠꯂꯤꯕ ꯂꯩꯕꯥꯛ ꯑꯃ ꯑꯣꯏꯕꯇ ꯅꯠꯇꯅ ꯀ꯭ꯂꯥꯏꯃꯦꯠ ꯆꯦꯟꯖꯇ ꯑꯍꯣꯡꯕ ꯄꯨꯔꯛꯇꯨꯅ ꯃꯥꯂꯦꯝꯒꯤ ꯑꯀꯣꯏꯕꯒꯤ ꯐꯤꯕꯝ ꯐꯒꯠꯍꯟꯅꯕ ꯈ꯭ꯋꯥꯏꯗꯒꯤ ꯃꯀꯣꯛ ꯊꯣꯡꯅ ꯊꯕꯛ ꯄꯥꯏꯈꯠꯂꯤꯕ ꯂꯩꯕꯥꯛ ꯃꯉꯥ ꯃꯅꯨꯡ ꯆꯟꯕ ꯉꯝꯂꯦ꯫ ꯋꯥꯐꯝ ꯑꯁꯤ ꯃꯥꯂꯦꯝꯒꯤ ꯑꯣꯏꯅ ꯆꯠꯊꯕ ꯀ꯭ꯂꯥꯏꯃꯦꯠ ꯆꯦꯟꯖ ꯄꯔꯐꯣꯔꯃꯦꯟꯁ ꯏꯟꯗꯦꯛꯁ, CCPIꯒꯤ ꯔꯤꯄꯣꯔꯠ ꯑꯃꯗ ꯐꯣꯡꯗꯣꯛꯈꯤꯕꯅꯤ꯫ ꯑꯣꯐꯤꯁꯤꯌꯦꯜ ꯑꯣꯏꯕ ꯏꯟꯗꯦꯛꯁ ꯑꯁꯤ Germanwatch NewClimate Institute ꯑꯃꯁꯨꯡ ꯖꯔꯃꯟꯗ ꯕꯦꯁ ꯇꯧꯕ ꯀ꯭ꯂꯥꯏꯃꯦꯠ ꯑꯦꯛꯁꯟ ꯅꯦꯠꯋꯥꯔꯛ ꯏꯟꯇꯔꯅꯦꯁꯅꯦꯜꯅ ꯐꯣꯡꯗꯣꯔꯛꯈꯤꯕꯅꯤ꯫ CCPIꯒꯤ ꯄꯥꯟꯗꯝꯗꯤ ꯏꯟꯇꯔꯅꯦꯁꯅꯦꯜ ꯀ꯭ꯂꯥꯏꯃꯦꯠ ꯄꯣꯂꯤꯇꯤꯛꯁꯇ ꯅꯣꯡꯄꯥꯟ ꯐꯥꯎꯅ ꯊꯃꯣꯏ ꯁꯦꯡꯅ ꯍꯣꯠꯅꯗꯨꯅ ꯃꯥꯂꯦꯝꯗ ꯑꯏꯪ ꯑꯁꯥꯒꯤ ꯐꯤꯕꯝꯗ ꯑꯆꯧꯕ ꯆꯩꯊꯦꯡ ꯃꯥꯌꯣꯛꯅꯔꯤꯕꯁꯤꯡ ꯍꯟꯊꯍꯟꯅꯕ ꯍꯣꯠꯅꯕꯅꯤ꯫ ꯂꯩꯕꯥꯛꯁꯤꯡꯒꯤ ꯃꯔꯛꯇ ꯑꯐꯕ ꯏꯁꯤꯡ ꯅꯨꯡꯁꯤꯠꯀꯤ ꯐꯤꯕꯝ ꯁꯦꯝꯒꯠꯅꯅꯕ ꯍꯣꯠꯅꯔꯤꯕꯗꯨ ꯑꯃꯒ ꯑꯃꯒ ꯑꯍꯦꯟ ꯑꯊꯣꯏ ꯆꯥꯡꯗꯝꯅꯗꯨꯅ ꯃꯤꯑꯣꯏꯕꯅ ꯇꯨꯡ ꯀꯣꯏꯅ ꯍꯤꯡꯗꯨꯅ ꯂꯩꯕ ꯌꯥꯕ ꯃꯥꯂꯦꯝ ꯑꯃ ꯁꯦꯝꯒꯠꯄꯅꯤ꯫ ꯍꯤꯔꯝ ꯑꯁꯤꯒꯤ ꯃꯇꯥꯡꯗ ꯏꯟꯗꯤꯌꯥꯁꯨ ꯏꯁꯤꯡ ꯅꯨꯡꯁꯤꯠꯀꯤ ꯐꯤꯕꯝ ꯐꯒꯠꯍꯟꯅꯕ ꯃꯥꯡꯖꯤꯟ ꯊꯥꯅ ꯍꯣꯠꯅꯔꯤꯕ ꯃꯀꯣꯛ ꯊꯣꯡꯕ ꯂꯩꯕꯥꯛ ꯃꯉꯥꯒꯤ ꯃꯅꯨꯡꯗ ꯆꯟꯕ ꯉꯝꯂꯦ ꯍꯥꯏꯅ ꯏꯟꯗꯦꯛꯁ ꯑꯁꯤꯒꯤ ꯔꯤꯄꯣꯔꯠꯇ ꯐꯣꯡꯗꯣꯛꯈꯤꯕꯅꯤ꯫ ꯀ꯭ꯂꯥꯏꯃꯦꯠ ꯆꯦꯟꯖ ꯄꯔꯐꯣꯔꯃꯦꯟꯁꯇ ꯌꯨꯝꯐꯝ ꯑꯣꯏꯔꯒ ꯆꯠꯊꯈꯤꯕ ꯁꯔꯚꯦ ꯑꯗꯨꯗ G20 ꯂꯩꯕꯥꯛꯁꯤꯡꯒꯤ ꯃꯅꯨꯡꯗꯁꯨ ꯏꯟꯗꯤꯌꯥꯅ ꯈ꯭ꯋꯥꯏꯗꯒꯤ ꯍꯦꯟꯅ ꯃꯃꯥꯡ ꯊꯥꯅ ꯊꯕꯛ ꯇꯧꯔꯤ ꯍꯥꯏꯅ ꯎꯠꯂꯤ ꯍꯥꯏꯅ ꯄꯣꯔꯠ ꯃꯤꯅꯤꯁꯇ꯭ꯔꯤꯒꯤ ꯁ꯭ꯇꯦꯠꯃꯦꯟꯠ ꯑꯃꯗ ꯐꯣꯡꯗꯣꯛꯈꯤ꯫ CCPIꯒꯤ ꯏꯀꯣꯟ ꯀꯣꯟꯕ ꯔꯤꯄꯣꯔꯠ ꯑꯃ COP27ꯗ ꯆꯠꯂꯤꯕ ꯅꯕꯦꯝꯕꯔ ꯊꯥ ꯑꯁꯤꯗ ꯐꯣꯡꯗꯣꯛꯈꯤ꯫ ꯃꯁꯤꯒꯤ ꯃꯇꯨꯡ ꯏꯟꯅ ꯏꯟꯗꯤꯌꯥꯒꯤ ꯃꯊꯛ ꯊꯣꯡꯕꯗ ꯂꯩꯔꯤꯕ ꯂꯩꯕꯥꯛ ꯃꯔꯤ ꯑꯗꯨꯗꯤ ꯗꯦꯟꯃꯥꯔꯛ, ꯁ꯭ꯋꯤꯗꯦꯟ, ꯆꯤꯂꯤ ꯑꯃꯁꯨꯡ ꯃꯣꯔꯣꯀꯣꯅꯤ꯫ ꯗꯦꯟꯃꯥꯔꯛꯅ ꯃꯔꯤꯁꯨꯕ ꯃꯐꯝ ꯀꯜꯂꯤ, ꯑꯗꯨꯒ ꯁ꯭ꯋꯤꯗꯦꯟ, ꯆꯤꯂꯤ ꯑꯃꯁꯨꯡ ꯃꯣꯔꯣꯀꯣꯅ ꯃꯊꯪꯁꯤꯠꯅ ꯃꯉꯥꯁꯨꯕ, ꯇꯔꯨꯛꯁꯨꯕ ꯑꯃꯁꯨꯡ ꯇꯔꯦꯠꯁꯨꯕ ꯊꯥꯛꯇ ꯂꯩꯔꯤ꯫ ꯏꯟꯗꯦꯛꯁ ꯑꯁꯤꯒꯤ ꯃꯇꯨꯡ ꯏꯟꯅ ꯃꯥꯂꯦꯝꯒꯤ ꯑꯣꯏꯅ ꯏꯁꯤꯡ ꯅꯨꯡꯁꯤꯠꯀꯤ ꯐꯤꯕꯝ ꯐꯒꯠꯍꯟꯅꯕ ꯍꯣꯠꯅꯕꯗ ꯑꯍꯥꯟꯕ, ꯑꯅꯤꯁꯨꯕ ꯑꯃꯁꯨꯡ ꯑꯍꯨꯝꯁꯨꯕ ꯔꯦꯡꯛꯇ ꯂꯩꯕ ꯉꯝꯕ ꯂꯩꯕꯥꯛ ꯑꯃꯠꯇ ꯌꯥꯎꯗ꯭ꯔꯤ꯫ ꯃꯔꯝ ꯑꯁꯤꯅ ꯏꯟꯗꯤꯌꯥꯅ ꯍꯤꯔꯝ ꯑꯁꯤꯒꯤ ꯃꯇꯥꯡꯗ ꯅꯤꯄꯥꯟꯁꯨꯕ ꯃꯐꯝ ꯀꯜꯂꯤꯕ ꯑꯁꯤ ꯋꯥꯍꯩ ꯑꯃꯔꯣꯝꯗ ꯃꯥꯂꯦꯝꯒꯤ ꯑꯣꯏꯅ ꯃꯉꯥꯁꯨꯕ ꯊꯥꯛꯅꯤ ꯍꯥꯏꯅ ꯂꯧꯔꯤ꯫ ꯍꯧꯈꯤꯕ ꯀꯨꯝꯁꯤꯡ 2005ꯗꯒꯤ ꯍꯧꯅ ꯆꯥꯡ ꯅꯥꯏꯅ ꯆꯍꯤ ꯈꯨꯗꯤꯡꯒꯤ ꯄꯨꯊꯣꯛꯂꯤꯕ ꯔꯤꯄꯣꯔꯠ ꯑꯁꯤꯗ CCPIꯅ ꯃꯅꯤꯡ ꯇꯝꯕ ꯃꯣꯅꯤꯇꯔꯤꯡ ꯇꯨꯜ ꯑꯃ ꯑꯣꯏꯅ ꯊꯕꯛ ꯇꯧꯗꯨꯅ ꯂꯥꯛꯂꯤ꯫ ꯃꯁꯤꯅ ꯌꯨꯔꯣꯄꯤꯌꯟ ꯌꯨꯅꯤꯌꯟ ꯑꯃꯁꯨꯡ ꯑꯇꯩ ꯂꯩꯕꯥꯛ 59ꯅ ꯄꯥꯏꯈꯠꯂꯤꯕ ꯀ꯭ꯂꯥꯏꯃꯦꯠ ꯄ꯭ꯔꯣꯇꯦꯛꯁꯟ ꯄꯔꯐꯣꯔꯃꯦꯟꯁ ꯑꯁꯤ ꯇ꯭ꯔꯦꯛ ꯇꯧꯗꯨꯅ ꯂꯥꯛꯈꯤꯕꯅꯤ꯫ ꯆꯍꯤ ꯈꯨꯗꯤꯡꯒꯤ CCPIꯅ ꯃꯣꯅꯤꯇꯔ ꯇꯧꯔꯤꯕ ꯌꯨꯔꯣꯄꯤꯌꯟ ꯌꯨꯅꯤꯌꯟ ꯂꯩꯕꯥꯛꯁꯤꯡ ꯑꯃꯁꯨꯡ ꯑꯇꯩ ꯃꯥꯂꯦꯝꯒꯤ ꯂꯩꯕꯥꯛ 59 ꯑꯁꯤꯒꯤ ꯃꯔꯛꯇ ꯄꯕ꯭ꯂꯤꯛ ꯑꯃꯗꯤ ꯄꯣꯂꯤꯇꯤꯀꯦꯜ ꯗꯤꯕꯦꯠꯁꯤꯡ ꯄꯥꯡꯊꯣꯛꯈꯤꯕꯒ ꯔꯦꯀꯣꯔꯗ ꯀꯌꯥꯁꯨ ꯆꯥꯡ ꯅꯥꯏꯅ ꯐꯣꯡꯗꯣꯛꯇꯨꯅ ꯂꯥꯛꯂꯤꯕꯅꯤ꯫ ꯃꯥꯂꯦꯝ ꯄꯨꯝꯕꯒꯤ ꯑꯣꯏꯅ ꯂꯩꯕꯥꯛꯁꯤꯡꯅ ꯊꯥꯗꯣꯔꯛꯂꯤꯕ ꯒ꯭ꯔꯤꯟꯍꯥꯎꯁ ꯒ꯭ꯌꯥꯁ, GHG emission ꯑꯁꯤꯒꯤ ꯆꯥꯗ 92ꯗꯤ ꯍꯥꯏꯔꯤꯕ ꯂꯩꯕꯥꯛ 59 ꯑꯁꯤꯗꯒꯤ ꯊꯥꯗꯣꯔꯛꯄꯅꯤ ꯍꯥꯏꯅ ꯄꯥꯅꯔꯤ꯫ GHG ꯏꯃꯤꯁꯟ ꯑꯁꯤ ꯀꯦꯇꯦꯒꯣꯔꯤ ꯃꯔꯤꯗ ꯂꯧꯈꯠꯇꯨꯅ ꯑꯦꯁꯦꯁ ꯇꯧꯕꯅꯤ꯫ ꯃꯗꯨꯒꯤ ꯃꯅꯨꯡꯗ ꯆꯥꯗ 40ꯗꯤ ꯒ꯭ꯔꯤꯟ ꯍꯥꯎꯁ ꯒ꯭ꯌꯥꯁ ꯊꯥꯗꯣꯛꯄꯒꯤ ꯆꯥꯡꯗ ꯂꯧꯕꯅꯤ꯫ ꯔꯤꯅ꯭ꯌꯨꯋꯦꯕꯜ ꯏꯅꯔꯖꯤꯅ ꯆꯥꯗ 20, ꯏꯅꯔꯖꯤ ꯁꯤꯖꯤꯟꯅꯕꯁꯨ ꯆꯥꯗ 20 ꯑꯃꯁꯨꯡ ꯀ꯭ꯂꯥꯏꯃꯦꯠ ꯄꯣꯂꯤꯁꯤꯒꯤ ꯑꯣꯏꯅꯁꯨ ꯆꯥꯗ 20 ꯂꯧꯈꯠꯇꯨꯅ ꯑꯦꯁꯦꯁ ꯇꯧꯏ ꯍꯥꯏꯔꯤ꯫ ꯁꯦꯟꯇ꯭ꯔꯦꯜ ꯆꯥꯏꯅꯥꯒꯤ ꯄ꯭ꯂꯥꯟꯠ ꯑꯃꯗ ꯃꯩ ꯆꯥꯛꯄꯗ ꯃꯤꯑꯣꯏ 38 ꯁꯤꯔꯦ, ꯑꯅꯤꯅ ꯁꯣꯛꯂꯦ꯫ ꯁꯦꯟꯇ꯭ꯔꯦꯜ ꯆꯥꯏꯅꯥꯗ ꯂꯩꯕ ꯄ꯭ꯂꯥꯟꯠ ꯑꯃꯗ ꯃꯩ ꯆꯥꯛꯈꯤꯕꯒꯤ ꯊꯧꯗꯣꯛꯇ ꯃꯤꯑꯣꯏ 38 ꯁꯤꯔꯦ, ꯑꯗꯨꯒ ꯑꯅꯤꯅ ꯑꯁꯣꯛ ꯑꯄꯟ ꯅꯪꯂꯦ ꯍꯥꯏꯅ ꯁ꯭ꯇꯦꯠ ꯃꯦꯗꯤꯌꯥꯒꯤ ꯃꯥꯏꯀꯩꯗꯒꯤ ꯂꯣꯀꯦꯜ ꯑꯣꯊꯣꯔꯤꯇꯤꯁꯤꯡꯒꯤ ꯋꯥꯔꯣꯜ ꯄꯜꯂꯗꯨꯅ ꯐꯣꯡꯗꯣꯛꯈ꯭ꯔꯦ꯫ ꯅꯤꯡꯊꯧꯀꯥꯕ ꯅꯨꯃꯤꯠꯀꯤ ꯅꯨꯃꯤꯠ ꯌꯨꯡꯕ ꯃꯇꯝꯗ ꯍꯦꯅꯥꯟ ꯄ꯭ꯔꯣꯚꯤꯟꯁꯀꯤ ꯃꯅꯨꯡ ꯆꯟꯕ ꯑꯟꯌꯥꯟꯗ ꯁꯤꯇꯤꯗ ꯂꯩꯕ ꯄ꯭ꯂꯥꯟꯠꯇ ꯃꯩ ꯆꯥꯛꯄꯒꯤ ꯊꯧꯗꯣꯛ ꯑꯗꯨ ꯊꯣꯛꯈꯤꯕꯅꯤ ꯍꯥꯏꯅ ꯅ꯭ꯌꯨꯁ ꯖꯤꯟꯍꯨꯋꯥꯒꯤ ꯔꯤꯄꯣꯔꯠꯅ ꯐꯣꯡꯗꯣꯛꯂꯤ꯫ ꯁ꯭ꯇꯦꯠ ꯃꯦꯗꯤꯌꯥꯅ ꯍꯥꯏꯈꯤꯕꯗ, ꯔꯦꯁꯀ꯭ꯌꯨ ꯁꯥꯔꯚꯤꯁꯅ ꯑꯍꯥꯟꯕ ꯑꯣꯏꯅ ꯃꯩ ꯆꯥꯛꯄꯒꯤ ꯔꯤꯄꯣꯔꯠ ꯑꯗꯨ ꯅꯨꯡꯊꯤꯜ ꯄꯨꯡ 4 ꯃꯤꯅꯤꯠ 22 ꯇꯥꯕ ꯃꯇꯝꯗ ꯐꯪꯈꯤ꯫ ꯃꯩ ꯆꯥꯛꯄꯒꯤ ꯔꯤꯄꯣꯔꯠ ꯑꯗꯨ ꯐꯪꯂꯕ ꯃꯇꯨꯡꯗ ꯃ꯭ꯌꯨꯅꯤꯁꯤꯄꯥꯜ ꯐꯥꯌꯔ ꯔꯦꯁꯀ꯭ꯌꯨꯒꯤ ꯇꯤꯝꯅ ꯈꯨꯗꯛꯇ ꯊꯧꯗꯣꯛ ꯊꯣꯛꯐꯝ ꯑꯗꯨꯗ ꯊꯥꯈꯤ꯫ Public Security, Emergency Response, Municipal Administration ꯑꯃꯗꯤ ꯄꯥꯋꯔ ꯁꯄ꯭ꯂꯥꯏ ꯌꯨꯅꯤꯠꯅ ꯃꯩ ꯆꯥꯛꯐꯝ ꯑꯗꯨꯗ ꯆꯪꯁꯤꯜꯂꯒ ꯔꯦꯁꯀ꯭ꯌꯨ ꯋꯥꯔꯛ ꯑꯃꯗꯤ ꯃꯩ ꯃꯨꯊꯠꯅꯅꯕ ꯍꯣꯠꯅꯈꯤ꯫ ꯃꯩ ꯑꯗꯨ ꯄꯨꯡ ꯀꯌꯥ ꯆꯨꯞꯅ ꯍꯣꯠꯅꯔꯝꯕ ꯃꯇꯨꯡꯗ ꯃꯨꯊꯠꯄ ꯉꯝꯈꯤ꯫ ꯁ꯭ꯇꯦꯠ ꯃꯦꯗꯤꯌꯥꯅ ꯁꯤꯌꯔ ꯇꯧꯈꯤꯕ ꯃꯩ ꯆꯥꯛꯄꯒꯤ ꯁꯤꯟ ꯑꯗꯨꯒꯤ ꯐꯨꯇꯦꯖꯗ ꯃꯩꯈꯨ ꯆꯥꯎꯅ ꯀꯥꯔꯛꯄꯒꯤ ꯁꯛꯇꯝ ꯎꯕ ꯐꯪꯈꯤ꯫ ꯃꯩ ꯃꯨꯊꯠꯈ꯭ꯔꯕ ꯃꯇꯨꯡ ꯇꯥꯔꯛꯄꯗ ꯀꯥꯅ ꯆꯥꯊꯦꯛꯂꯕ ꯁꯛꯇꯝꯁꯤꯡ ꯑꯗꯨ ꯎꯕ ꯐꯪꯈꯤ꯫ ꯊꯧꯗꯣꯛ ꯑꯗꯨꯗ ꯃꯤꯑꯣꯏ 38 ꯁꯤꯈ꯭ꯔꯦ, ꯑꯗꯨꯒ ꯑꯅꯤꯅ ꯑꯁꯣꯛ ꯑꯄꯟ ꯅꯪꯕꯗꯒꯤ ꯍꯣꯁꯄꯤꯇꯥꯜꯗ ꯄꯨꯈꯠꯇꯨꯅ ꯂꯥꯏꯀꯠꯅꯔꯤꯕ ꯑꯁꯤꯗ ꯃꯈꯣꯏꯒꯤ ꯐꯤꯕꯝ ꯑꯗꯨ ꯀꯌꯥ ꯊꯣꯏꯅ ꯃꯤꯄꯥꯏꯅꯤꯡꯉꯥꯏ ꯑꯣꯏꯗ꯭ꯔꯦ꯫ ꯃꯩ ꯆꯥꯛꯄꯒꯤ ꯊꯧꯗꯣꯛ ꯑꯗꯨꯗ ꯆꯦꯟꯅꯕ ꯑꯣꯏꯔꯝꯒꯅꯤ ꯍꯥꯏꯅ ꯆꯤꯡꯅꯕ ꯃꯤꯑꯣꯏꯁꯤꯡꯗꯤ ꯄꯨꯂꯤꯁ ꯀꯁꯇꯗꯤꯗ ꯊꯝꯈ꯭ꯔꯦ꯫ ꯑꯗꯨꯝ ꯑꯣꯏꯅꯃꯛ, ꯑꯀꯨꯞꯄ ꯋꯥꯔꯣꯜꯁꯤꯡꯗꯤ ꯐꯣꯡꯗꯣꯛꯇ꯭ꯔꯤ꯫ ꯃꯇꯧ ꯀꯔꯝꯅ ꯃꯩ ꯆꯥꯛꯂꯤꯕꯅꯣ ꯍꯥꯏꯕꯗꯨꯁꯨ ꯐꯣꯡꯗꯣꯛꯇ꯭ꯔꯤ꯫ ꯆꯥꯏꯅꯥꯒꯤ ꯑꯣꯏꯅ ꯁꯦꯐꯇꯤꯒꯤ ꯁ꯭ꯇꯦꯟꯗꯔꯗ ꯑꯁꯤ ꯌꯥꯝꯅ ꯁꯣꯟꯕ ꯑꯃꯗꯤ ꯀꯔꯞꯁꯟꯒꯤ ꯆꯥꯡ ꯑꯁꯤ ꯌꯥꯝꯅ ꯋꯥꯡꯕꯅ ꯃꯔꯝ ꯑꯣꯏꯔꯒ ꯏꯟꯗꯁꯇ꯭ꯔꯤꯌꯦꯜꯒꯤ ꯑꯣꯏꯅ ꯑꯦꯛꯁꯤꯗꯦꯟꯠ ꯊꯣꯛꯄ ꯑꯁꯤ ꯀꯃꯟ ꯑꯣꯏꯔꯦ꯫ ꯑꯟꯌꯥꯡ ꯁꯤꯇꯤꯗ ꯃꯩ ꯆꯥꯛꯄꯒꯤ ꯄꯥꯎ ꯑꯁꯤ ꯃꯔꯨꯑꯣꯏꯅ ꯃꯅꯥꯛ ꯅꯛꯄꯗ ꯂꯩꯔꯤꯕ ꯀꯦꯃꯤꯀꯦꯜ ꯐꯦꯛꯇꯔꯤ ꯑꯃꯗ ꯄꯣꯈꯥꯏꯕꯗꯒꯤ ꯊꯣꯛꯄꯅꯤ꯫ ꯁꯣꯁꯤꯌꯦꯜ ꯃꯦꯗꯤꯌꯥꯗ ꯊꯥꯗꯣꯔꯛꯈꯤꯕ ꯚꯤꯗꯤꯑꯣꯗ ꯏꯟꯗꯁꯇ꯭ꯔꯤꯌꯦꯜ ꯁꯥꯏꯠ ꯑꯗꯨꯗ ꯃꯩꯈꯨ ꯌꯥꯝꯅ ꯆꯥꯎꯅ ꯀꯥꯔꯛꯄꯒꯤ ꯁꯛꯇꯝ ꯎꯕ ꯐꯪꯈꯤ꯫ ꯃꯅꯥꯛ ꯅꯛꯄꯗ ꯂꯩꯕ ꯕꯤꯜꯗꯤꯡ ꯀꯌꯥ ꯑꯃꯁꯨ ꯊꯣꯡ ꯊꯣꯡꯅꯥꯎꯒꯤ ꯃꯤꯡꯁꯦꯜ ꯀꯥꯏꯕꯒ ꯂꯣꯏꯅꯅ ꯃꯤꯌꯥꯝꯅ ꯌꯨꯝꯗꯒꯤ ꯆꯦꯟꯊꯣꯛꯅꯔꯛꯄꯒꯤ ꯁꯛꯇꯝꯁꯤꯡ ꯎꯠꯈꯤ꯫ ꯍꯧꯖꯤꯛ ꯊꯧꯗꯣꯛ ꯊꯣꯛꯐꯝꯗ ꯐꯥꯌꯔ ꯁꯥꯔꯚꯤꯁꯀꯤ ꯃꯤꯑꯣꯏꯁꯤꯡ ꯊꯥꯖꯤꯟꯈꯤꯕꯒ ꯂꯣꯏꯅꯅ ꯃꯩ ꯃꯨꯊꯠꯈ꯭ꯔꯦ꯫ ꯃꯤꯑꯣꯏ ꯀꯌꯥ ꯌꯥꯝꯅ ꯁꯤꯔꯤꯕꯅꯣ ꯍꯥꯏꯕꯗꯨ ꯆꯞ ꯆꯥꯅ ꯐꯣꯡꯗꯣꯛꯇ꯭ꯔꯤ꯫ ꯖꯨꯟ ꯊꯥꯗ ꯁꯪꯍꯥꯏꯗ ꯂꯩꯔꯤꯕ ꯀꯦꯃꯤꯀꯦꯜ ꯄ꯭ꯂꯥꯟꯠ ꯑꯃꯗ ꯄꯣꯈꯥꯏꯕꯒꯤ ꯊꯧꯗꯣꯛꯇ ꯃꯤꯑꯣꯏ ꯑꯃ ꯁꯤꯈꯤꯕꯒꯤ ꯊꯧꯗꯣꯛ ꯂꯩꯈ꯭ꯔꯕꯅꯤ꯫ ꯖꯤꯟꯆꯥꯡ ꯗꯤꯁꯇ꯭ꯔꯤꯛꯀꯤ ꯁꯤꯗꯥꯏ ꯑꯣꯏꯔꯞꯅ ꯂꯩꯕ ꯁꯤꯅꯣꯄꯦꯛ ꯁꯪꯍꯥꯏ ꯄꯦꯇ꯭ꯔꯣꯀꯦꯃꯤꯀꯦꯜ ꯀꯣ ꯄ꯭ꯂꯥꯟꯠꯇ ꯃꯩ ꯆꯥꯛꯄꯒꯤ ꯊꯧꯗꯣꯛ ꯑꯗꯨꯅ ꯃꯔꯝ ꯑꯣꯏꯔꯗꯨꯅ ꯏꯟꯗꯁꯇ꯭ꯔꯤꯌꯦꯜ ꯖꯣꯟ ꯑꯗꯨꯗ ꯃꯩꯈꯨ ꯆꯥꯎꯅ ꯀꯥꯔꯛꯄꯒꯤ ꯁꯛꯇꯝꯁꯤꯡ ꯎꯕ ꯐꯪꯈꯤ꯫ ꯇꯣꯉꯥꯟ ꯇꯣꯉꯥꯟꯕ ꯂꯣꯀꯦꯁꯟ ꯑꯍꯨꯝꯗ ꯃꯩ ꯆꯥꯎꯅ ꯀꯥꯗꯨꯅ ꯃꯩ ꯆꯥꯛꯄ ꯎꯈꯤ꯫ ꯍꯧꯈꯤꯕ ꯆꯍꯤꯗ ꯁꯦꯟꯇ꯭ꯔꯦꯜ ꯁꯤꯇꯤ ꯁꯤꯌꯥꯟꯗ ꯂꯩꯕ ꯒ꯭ꯌꯥꯁ ꯄꯣꯈꯥꯏꯕꯒꯤ ꯊꯧꯗꯣꯛ ꯑꯗꯨꯗ ꯌꯨꯝ ꯑꯃ ꯅꯤꯡꯈꯥꯏꯕꯒꯤ ꯃꯤꯑꯣꯏ 25 ꯁꯤꯈꯤꯕꯒꯤ ꯊꯧꯗꯣꯛ ꯂꯩꯈ꯭ꯔꯕꯅꯤ꯫ ꯏꯪ 2019ꯒꯤ ꯃꯥꯔꯆ ꯊꯥꯗ ꯌꯥꯟꯆꯦꯡꯗ ꯂꯩꯕ ꯀꯦꯃꯤꯀꯦꯜ ꯐꯦꯛꯇꯔꯤ ꯑꯃꯗ ꯄꯣꯈꯥꯏꯕꯒꯤ ꯊꯧꯗꯣꯛꯁꯤꯡ ꯊꯣꯛꯈꯤꯕꯗ ꯃꯤꯑꯣꯏ 78 ꯁꯤꯈꯤ, ꯑꯗꯨꯒ ꯀꯤꯂꯣꯃꯤꯇꯔ ꯀꯌꯥ ꯂꯥꯞꯅ ꯂꯩꯔꯤꯕ ꯌꯨꯝꯀꯩ ꯀꯌꯥ ꯑꯃꯁꯨ ꯑꯃꯥꯡ ꯑꯇꯥ ꯊꯣꯛꯈꯤ꯫ ꯃꯁꯤꯒꯤ ꯃꯃꯥꯡ 2014ꯒꯤ ꯃꯇꯝꯗ ꯇꯤꯌꯥꯟꯖꯤꯟꯗ ꯂꯩꯕ ꯀꯦꯃꯤꯀꯦꯜ ꯋꯦꯌꯔꯍꯥꯎꯁ ꯑꯃꯗ ꯊꯣꯛꯈꯤꯕ ꯄꯣꯈꯥꯏꯕꯒꯤ ꯊꯧꯗꯣꯛꯇ ꯃꯤꯑꯣꯏ 165 ꯁꯤꯈꯤꯕ ꯑꯗꯨ ꯆꯥꯏꯅꯥꯒꯤ ꯑꯣꯏꯅ ꯈ꯭ꯋꯥꯏꯗꯒꯤ ꯁꯥꯊꯤꯕ ꯏꯟꯗꯁꯇ꯭ꯔꯤꯌꯦꯜ ꯑꯦꯛꯁꯤꯗꯦꯟꯠ ꯑꯣꯏꯔꯦ꯫ ꯅꯣꯔꯊ ꯀꯣꯔꯤꯌꯥꯅ ꯏꯟꯇꯔ ꯀꯟꯇꯤꯅꯦꯟꯇꯜ ꯕꯦꯂꯤꯁꯇꯤꯛ ꯃꯤꯁꯥꯏꯜ ꯆꯥꯡꯌꯦꯡ ꯇꯧꯈꯤꯕ ꯏꯟꯗꯤꯌꯥꯅ ꯀꯟꯗꯦꯝ ꯇꯧꯈ꯭ꯔꯦ꯫ ꯅꯣꯔꯊ ꯀꯣꯔꯤꯌꯥꯅ ꯍꯟꯗꯛꯇ ꯏꯟꯇꯔ ꯀꯟꯇꯤꯅꯦꯟꯇꯜ ꯕꯦꯂꯤꯁꯇꯤꯛ ꯃꯤꯁꯥꯏꯜ ꯀꯥꯞꯇꯨꯅ ꯆꯥꯡꯌꯦꯡ ꯇꯧꯈꯤꯕꯕꯨ US ꯑꯃꯗꯤ ꯃꯥꯂꯦꯝꯒꯤ ꯂꯩꯕꯥꯛ ꯀꯌꯥꯅ ꯀꯟꯗꯦꯝ ꯇꯧꯈꯤꯕ ꯑꯁꯤꯗ ꯏꯟꯗꯤꯌꯥꯁꯨ ꯌꯥꯎꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯅꯣꯔꯊ ꯀꯣꯔꯤꯌꯥꯅ ICBM ꯆꯥꯡꯌꯦꯡ ꯇꯧꯈꯤꯕ ꯑꯁꯤꯅ ꯅ꯭ꯌꯨꯀ꯭ꯂꯤꯌꯔ ꯈꯨꯠꯂꯥꯏ ꯑꯃꯗꯤ ꯃꯤꯁꯥꯏꯜ ꯁꯥꯕꯒꯤ ꯂꯝꯗ ꯍꯦꯟꯅ ꯂꯝꯖꯦꯜ ꯇꯥꯟꯅꯔꯛꯇꯨꯅ ꯏꯟꯗꯤꯌꯥ ꯌꯥꯎꯅ ꯔꯤꯖꯟ ꯑꯁꯤꯗ ꯁꯥꯟꯇꯤ ꯑꯃꯗꯤ ꯇꯪꯗꯨ ꯂꯩꯇꯥꯅ ꯂꯩꯕ ꯐꯤꯕꯝꯗ ꯑꯀꯥꯏꯕ ꯊꯣꯛꯍꯟꯒꯅꯤ ꯍꯥꯏꯅ ꯏꯟꯗꯤꯌꯥꯒꯤ ꯃꯥꯏꯀꯩꯗꯒꯤ ꯐꯣꯡꯗꯣꯛꯈ꯭ꯔꯦ꯫ UNꯗ ꯏꯟꯗꯤꯌꯥꯒꯤ ꯄꯔꯃꯥꯅꯦꯟꯠ ꯔꯤꯄ꯭ꯔꯖꯦꯟꯇꯦꯇꯤꯚ ꯑꯣꯏꯔꯤꯕ ꯑꯦꯝꯕꯦꯁꯦꯗꯔ ꯔꯨꯆꯤꯔꯥ ꯀꯝꯕꯣꯖꯅ UN security ꯀꯥꯎꯟꯁꯤꯜꯒꯤ ꯃꯤꯐꯝꯗ ꯐꯣꯡꯗꯣꯛꯈꯤꯕꯗ, ꯏꯟꯗꯤꯌꯥꯅꯁꯨ ꯍꯟꯗꯛꯇ ꯕꯦꯂꯤꯁꯇꯤꯛ ꯃꯤꯁꯥꯏꯜ ꯀꯥꯞꯈꯤꯕ ꯑꯗꯨ ꯑꯀꯟꯕ ꯃꯑꯣꯡꯗ ꯀꯟꯗꯦꯝ ꯇꯧꯏ꯫ ꯅꯕꯦꯝꯕꯔꯒꯤ ꯇꯥꯡ 18ꯗ ꯅꯣꯔꯊ ꯀꯣꯔꯤꯌꯥꯅ ꯏꯟꯇꯔ ꯀꯟꯇꯤꯅꯦꯟꯇꯜ ꯕꯦꯂꯤꯁꯇꯤꯛ ꯃꯤꯁꯥꯏꯜ ꯑꯗꯨ ꯀꯥꯞꯇꯨꯅ ꯆꯥꯡꯌꯦꯡ ꯇꯧꯈꯤꯕꯅꯤ꯫ ꯃꯤꯁꯥꯏꯜ ꯑꯗꯨꯅ ꯖꯄꯥꯟꯒꯤ ꯀꯣꯁ ꯂꯥꯏꯟꯗꯒꯤ ꯃꯥꯏꯜ 125 ꯔꯣꯝ ꯂꯥꯞꯅ ꯍꯥꯏꯗꯣꯛꯇꯨꯅ ꯇꯥꯈꯤ꯫ ꯔꯨꯆꯤꯔꯥ ꯀꯝꯕꯣꯖꯅ ꯃꯈꯥ ꯇꯥꯅ ꯍꯥꯏꯈꯤꯕꯗ, ꯅꯣꯔꯊ ꯀꯣꯔꯤꯌꯥꯅ ꯃꯤꯁꯥꯏꯜ ꯂꯣꯟꯆ ꯇꯧꯈꯤꯕ ꯑꯗꯨ ꯁꯦꯀ꯭ꯌꯨꯔꯤꯇꯤ ꯀꯥꯎꯟꯁꯤꯜꯒꯤ ꯔꯤꯖꯣꯂꯨꯁꯟ ꯊꯨꯒꯥꯏꯕꯅꯤ꯫ ꯃꯁꯤꯅ ꯂꯝꯗꯝ ꯑꯗꯨꯗ ꯅꯠꯇꯅ ꯃꯥꯂꯦꯝꯒꯤ ꯑꯣꯏꯅ ꯁꯥꯟꯇꯤ ꯑꯃꯗꯤ ꯇꯪꯗꯨ ꯂꯩꯇꯥꯅ ꯂꯩꯕ ꯐꯤꯕꯝꯗ ꯑꯀꯥꯏꯕ ꯊꯣꯛꯍꯜꯂꯒꯅꯤ꯫ UNꯗ USꯀꯤ ꯑꯦꯝꯕꯦꯁꯦꯗꯔ ꯑꯣꯏꯔꯤꯕ ꯂꯤꯟꯗꯥ ꯊꯣꯃꯥꯁ ꯒ꯭ꯔꯤꯟꯐꯤꯜꯗꯅꯁꯨ ꯑꯜꯕꯥꯅꯤꯌꯥ, Australia, Ecuador, France, Ireland, India, Japan, ꯃꯥꯜꯇꯥ, Norway, Republic of Korea, Switzerland, United Arab Emirates, United Kingdom ꯑꯃꯗꯤ USꯅꯆꯤꯡꯕꯒꯤ ꯃꯍꯨꯠ ꯁꯤꯜꯂꯗꯨꯅ ꯖꯣꯏꯟꯠ ꯁ꯭ꯇꯦꯠꯃꯦꯟꯠ ꯑꯃ ꯄꯤꯈꯤꯕꯗ ꯅꯣꯔꯊ ꯀꯣꯔꯤꯌꯥꯅ ꯃꯤꯁꯥꯏꯜ ꯂꯣꯟꯆ ꯇꯧꯈꯤꯕ ꯑꯗꯨ ꯑꯀꯟꯕ ꯃꯑꯣꯡꯗ ꯀꯟꯗꯦꯝ ꯇꯧꯈꯤ꯫ ꯋꯥꯔꯜ ꯀꯞꯇ ꯏꯔꯥꯟꯒꯤ ꯄ꯭ꯂꯦꯌꯔꯁꯤꯡꯅ ꯅꯦꯁꯅꯦꯜ ꯑꯦꯟꯊꯦꯝ ꯁꯛꯎ ꯍꯥꯏꯕ ꯌꯥꯈꯤꯗ꯭ꯔꯦ꯫ ꯏꯔꯥꯟꯒꯤ ꯑꯦꯟꯇꯤ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯑꯁꯤ ꯁꯄꯣꯔꯠ ꯇꯧꯕ ꯑꯣꯏꯅ ꯏꯔꯥꯟꯒꯤ ꯁꯣꯀꯔ ꯇꯤꯝꯅ ꯏꯪꯂꯦꯟꯒꯤ ꯃꯥꯌꯣꯛꯇ ꯁꯥꯟꯅꯕ ꯍꯧꯗ꯭ꯔꯤꯉꯩ ꯃꯃꯥꯡꯗ ꯅꯦꯁꯅꯦꯜ ꯑꯦꯟꯊꯦꯝ ꯁꯛꯎ ꯍꯥꯏꯕ ꯌꯥꯈꯤꯗ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯅꯦꯁꯅꯦꯜ ꯑꯦꯟꯊꯦꯝ ꯁꯛꯄ ꯃꯇꯝ ꯑꯗꯨꯗ ꯏꯔꯥꯟꯒꯤ ꯐꯦꯟ ꯀꯌꯥ ꯑꯃꯅ ꯒꯚꯔꯟꯃꯦꯟꯠꯀꯤ ꯃꯥꯌꯣꯛꯇ ꯌꯥꯅꯤꯡꯗꯕ ꯎꯠꯂꯗꯨꯅ ꯈꯣꯜꯂꯥꯎ ꯀꯌꯥ ꯑꯃ ꯂꯥꯎꯕꯒ ꯂꯣꯏꯅꯅ ꯅꯨꯄꯤꯒꯤ ꯄꯨꯟꯁꯤꯕꯨ ꯃꯅꯤꯡ ꯃꯈꯥ ꯇꯝꯍꯜꯂꯨ ꯍꯥꯏꯕ ꯁꯥꯏꯟꯅꯆꯤꯡꯕ ꯄꯥꯏꯔꯕ ꯄ꯭ꯔꯣꯇꯦꯁ ꯇꯧꯕꯒꯤ ꯈꯣꯡꯖꯪ ꯑꯗꯨꯗ ꯁꯧꯒꯠꯄ ꯎꯈꯤ꯫ ꯏꯔꯥꯟꯒꯤ ꯁ꯭ꯇꯦꯠ ꯇꯤꯚꯤꯅ ꯅꯦꯁꯅꯦꯜ ꯑꯦꯟꯊꯦꯝ ꯑꯗꯨ ꯀꯣꯚꯔꯦꯖ ꯇꯧꯈꯤꯗꯕꯒ ꯂꯣꯏꯅꯅ ꯁ꯭ꯇꯦꯗꯤꯌꯝꯒꯤ ꯁꯛꯇꯝ ꯑꯗꯨ ꯎꯠꯊꯣꯔꯛꯈꯤ꯫ ꯍꯟꯗꯛꯇ ꯏꯔꯥꯟꯗ ꯃꯍꯥꯁꯥ ꯑꯃꯤꯅꯤ ꯀꯧꯕꯤ ꯃꯁꯥꯒꯤ ꯆꯍꯤ 22 ꯁꯨꯔꯕꯤ ꯀꯥꯔꯗꯤꯁ ꯅꯨꯄꯤ ꯑꯃ ꯏꯔꯥꯟꯒꯤ ꯃꯣꯔꯦꯂꯤꯇꯤ ꯄꯨꯂꯤꯁꯅ ꯐꯥꯈꯤꯕ ꯃꯇꯨꯡ ꯇꯥꯔꯛꯄꯗ ꯁꯤꯈꯤꯕꯗꯒꯤ ꯃꯔꯨꯑꯣꯏꯅ ꯄ꯭ꯔꯣꯇꯦꯁ ꯇꯧꯕꯒꯤ ꯈꯣꯡꯖꯪ ꯆꯪꯁꯤꯟꯗꯨꯅ ꯂꯥꯛꯈꯤꯕꯅꯤ꯫ ꯍ꯭ꯌꯨꯃꯦꯟ ꯔꯥꯏꯠꯁ ꯑꯦꯛꯇꯤꯚꯤꯁ꯭ꯠꯁꯤꯡꯅꯁꯨ ꯍꯧꯖꯤꯛ ꯐꯥꯎꯕꯗ ꯏꯔꯥꯟꯗ ꯆꯠꯊꯔꯛꯈꯤꯕ ꯄ꯭ꯔꯣꯇꯦꯁ ꯇꯧꯕꯒꯤ ꯈꯣꯡꯖꯪ ꯑꯁꯤꯗ ꯃꯤꯑꯣꯏ 400 ꯔꯣꯝ ꯍꯦꯟꯅ ꯁꯤꯔꯦ, ꯑꯗꯨꯒ 16,800 ꯔꯣꯝ ꯍꯦꯟꯕꯅ ꯏꯔꯥꯟꯒꯤ ꯁꯦꯀ꯭ꯌꯨꯔꯤꯇꯤ ꯐꯣꯔꯁꯅ ꯐꯥꯒꯠꯈ꯭ꯔꯦ꯫ ꯏꯔꯥꯟꯒꯤ ꯂꯤꯗꯔꯁꯤꯡꯅ ꯐꯣꯡꯗꯣꯔꯛꯈꯤꯕꯗ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯑꯗꯨ ꯃꯔꯨꯑꯣꯏꯅ ꯂꯩꯕꯥꯛ ꯑꯁꯤꯒꯤ ꯌꯦꯛꯅꯕꯁꯤꯡꯅ ꯁꯤꯟꯗꯨꯅ ꯍꯤꯡꯁꯥꯒꯤ ꯑꯣꯏꯕ ꯈꯣꯡꯖꯪ ꯆꯪꯁꯤꯜꯍꯜꯂꯦ ꯍꯥꯏꯅ ꯃꯔꯥꯜ ꯁꯤꯔꯤꯕꯅꯤ꯫ ꯏꯁꯂꯥꯃꯤꯛ ꯔꯤꯄꯕ꯭ꯂꯤꯛ ꯑꯁꯤꯕꯨ ꯑꯀꯟꯕ ꯃꯑꯣꯡꯗ ꯀ꯭ꯔꯤꯇꯤꯁꯥꯏꯖ ꯇꯧꯈꯤꯕ ꯃꯃꯥꯡꯗ ꯐꯨꯠꯕꯣꯂꯔ ꯑꯣꯏꯔꯝꯕ ꯑꯥꯂꯤ ꯀꯥꯔꯤꯃꯤꯒꯤ ꯈꯣꯜꯂꯥꯎ ꯀꯌꯥ ꯑꯃꯁꯨ ꯏꯔꯥꯟꯒꯤ ꯐꯦꯟꯁꯤꯡꯅ ꯂꯥꯎꯈꯤ꯫ ꯑꯥꯂꯤ ꯀꯥꯔꯤꯃꯤ ꯑꯁꯤ ꯄ꯭ꯔꯣꯇꯦꯁ ꯃꯨꯚꯃꯦꯟꯠ ꯑꯁꯤꯗ ꯈ꯭ꯋꯥꯏꯗꯒꯤ ꯃꯁꯛ ꯅꯥꯏꯕ ꯃꯤꯑꯣꯏꯁꯤꯡꯒꯤ ꯃꯅꯨꯡꯗ ꯑꯃꯅꯤ꯫ ꯏꯔꯥꯟꯒꯤ ꯐꯨꯠꯕꯣꯜ ꯐꯦꯟꯁꯤꯡ ꯑꯗꯨꯅ ꯕꯤ ꯁꯥꯔꯥꯐ ꯍꯥꯏꯕ ꯈꯣꯜꯂꯥꯎ ꯀꯌꯥ ꯂꯥꯎꯈꯤ꯫ ꯃꯁꯤꯒꯤ ꯋꯥꯍꯟꯊꯣꯛꯇꯤ ꯄꯥꯔꯁꯤꯌꯥꯟꯁꯤꯡꯕꯨ ꯏꯀꯥꯏ ꯈꯨꯝꯅꯕ ꯎꯠꯇꯕꯅꯤ ꯍꯥꯏꯔꯤ꯫ ꯏꯁꯂꯥꯃꯤꯛ ꯔꯤꯄꯕ꯭ꯂꯤꯛꯀꯤ ꯑꯣꯄꯣꯅꯦꯟꯠ ꯀꯌꯥ ꯑꯃꯅ ꯐꯨꯠꯕꯣꯜꯒꯤ ꯇꯤꯝꯕꯨ ꯑꯣꯄꯟ ꯑꯣꯏꯅ ꯄ꯭ꯔꯣꯇꯦꯁ ꯇꯧꯕꯒꯤ ꯈꯣꯡꯖꯪ ꯑꯗꯨ ꯁꯧꯒꯠꯇꯦ ꯍꯥꯏꯕꯒꯤ ꯀ꯭ꯔꯤꯇꯤꯁꯤꯖꯝ ꯃꯥꯌꯣꯛꯅꯔꯤꯕꯅꯤ꯫ ꯌꯨ.ꯑꯦꯁ.ꯀꯤ ꯚꯥꯏꯁ ꯄ꯭ꯔꯦꯁꯤꯗꯦꯟꯠ ꯀꯃꯂꯥ ꯍꯦꯔꯤꯁꯀꯤ ꯈꯣꯡꯆꯠ ꯃꯥꯡ ꯑꯣꯏꯅꯅ ꯆꯩꯅꯥ ꯑꯃꯁꯨꯡ ꯐꯤꯂꯤꯄꯤꯟꯁꯀꯤ ꯃꯔꯛꯇ ꯑꯣꯟꯈꯠꯅꯈ꯭ꯔꯦ꯫ ꯌꯨ.ꯑꯦꯁ.ꯀꯤ ꯚꯥꯏꯁ ꯄ꯭ꯔꯦꯁꯤꯗꯦꯟꯠ ꯀꯃꯂꯥ ꯍꯦꯔꯤꯁꯅ ꯁꯥꯎꯊ ꯆꯩꯅꯥ ꯁꯤꯒ ꯅꯛꯅꯅ ꯂꯩꯕ ꯐꯤꯂꯤꯄꯤꯟꯁꯀꯤ ꯑꯥꯏꯂꯦꯟ ꯄ꯭ꯔꯣꯚꯤꯟꯁ ꯑꯃꯗ ꯈꯣꯡꯆꯠ ꯑꯃ ꯄꯥꯡꯊꯣꯛꯇ꯭ꯔꯤꯉꯩꯒꯤ ꯃꯥꯡ ꯑꯣꯏꯅꯅ ꯐꯤꯂꯤꯄꯤꯟꯁ ꯑꯃꯁꯨꯡ ꯆꯩꯅꯥꯒꯤ ꯃꯔꯛꯇ ꯑꯣꯟꯈꯠꯅꯈ꯭ꯔꯦ ꯍꯥꯏꯔꯤ꯫ ꯑꯃꯦꯔꯤꯀꯥꯅ ꯃꯁꯤꯒꯤ ꯃꯤꯆꯪ ꯑꯣꯏꯔꯤꯕ ꯐꯤꯂꯤꯄꯤꯟꯁꯄꯨ ꯂꯦꯞꯇꯅ ꯁꯧꯒꯠꯂꯤ ꯍꯥꯏꯕꯁꯤ ꯎꯠꯅꯅꯕꯒꯤꯗꯃꯛꯇ ꯚꯥꯏꯁ ꯄ꯭ꯔꯦꯁꯤꯗꯦꯟꯠ ꯍꯦꯔꯤꯁꯅ ꯌꯦꯟꯅꯔꯤꯕ ꯁꯤ ꯑꯗꯨꯒ ꯅꯛꯅꯅ ꯂꯩꯔꯤꯕ ꯑꯥꯏꯂꯦꯟ ꯄ꯭ꯔꯣꯚꯤꯟꯁ ꯑꯗꯨꯗ ꯈꯣꯡꯆꯠ ꯑꯃ ꯄꯥꯡꯊꯣꯛꯅꯅꯕ ꯂꯦꯞꯈꯤꯕꯅꯤ꯫ ꯐꯤꯂꯤꯄꯤꯟꯁꯀꯤ ꯅꯦꯚꯤꯅ ꯁꯤ ꯑꯗꯨꯗ ꯇꯥꯔꯝꯕ ꯆꯩꯅꯥꯒꯤ ꯄꯣꯈꯥꯏꯈ꯭ꯔꯕ ꯔꯣꯀꯦꯠꯀꯤ ꯁꯔꯨꯛꯁꯤꯡ ꯃꯈꯣꯏꯒꯤ ꯄꯥꯛ ꯑꯁꯥ ꯏꯊꯠ ꯇꯝꯅ ꯆꯤꯡꯗꯨꯅ ꯄꯨꯔꯤꯉꯩꯗ ꯄꯣꯠꯁꯛ ꯑꯗꯨꯕꯨ ꯆꯥꯏꯅꯤꯁ ꯀꯣꯁ ꯒꯥꯔꯗ ꯚꯦꯁꯦꯜ ꯑꯃꯅ ꯅꯝꯐꯨꯗ ꯐꯥꯖꯤꯟꯕꯗꯒꯤ ꯅꯥꯀꯜ ꯑꯅꯤꯒꯤ ꯃꯔꯛꯇ ꯑꯣꯟꯈꯠꯅꯕ ꯊꯣꯔꯛꯈꯤꯕꯅꯤ ꯍꯥꯏꯅ ꯐꯤꯂꯤꯄꯤꯟꯁ ꯅꯦꯚꯤꯅ ꯐꯣꯡꯗꯣꯔꯛꯂꯤ꯫ ꯐꯤꯂꯤꯄꯤꯟꯁ ꯅꯦꯚꯤꯒꯤ ꯋꯥꯔꯣꯜꯗ ꯑꯩꯈꯣꯏꯅ ꯄꯨꯔꯛꯂꯤꯕ ꯔꯣꯀꯦꯠꯀꯤ ꯑꯀꯥꯏ ꯑꯇꯣꯏꯁꯤꯡ ꯆꯥꯏꯅꯤꯁ ꯀꯣꯁ ꯒꯥꯔꯗꯅ ꯅꯝꯐꯨꯗ ꯃꯨꯟꯗꯨꯅ ꯄꯨꯈꯤ꯫ ꯆꯩꯔꯛ ꯑꯁꯤꯗ ꯌꯦꯠꯅꯔꯤꯕ ꯏꯁꯤꯡꯒꯤ ꯁꯔꯨꯛꯇ ꯃꯁꯛ ꯈꯪꯗꯕ ꯑꯇꯥꯎꯕ ꯄꯣꯠꯁꯛ ꯑꯃ ꯆꯥꯏꯅꯤꯁ ꯃꯦꯔꯤꯇꯥꯏꯝ ꯄꯨꯂꯤꯁꯀꯤ ꯖꯍꯥꯖꯁꯤꯡꯅ ꯊꯦꯡꯅꯈꯤ ꯍꯥꯏꯕꯁꯤ ꯆꯩꯅꯥꯅ ꯀꯟꯐꯥꯔꯝ ꯇꯧꯈ꯭ꯔꯦ꯫ ꯇꯧꯏꯒꯨꯝꯕꯁꯨꯡ ꯆꯥꯏꯅꯤꯁ ꯖꯍꯥꯖꯁꯤꯡ ꯑꯗꯨꯒ ꯐꯤꯂꯤꯄꯤꯟꯁꯀꯤ ꯁꯦꯂꯔ ꯀꯥꯡꯕꯨꯁꯤꯡꯒ ꯃꯨꯛꯅꯈꯤ ꯍꯥꯏꯕ ꯋꯥꯐꯝ ꯑꯁꯤꯕꯨꯗꯤ ꯆꯩꯅꯥꯅ ꯔꯤꯖꯦꯛ ꯇꯧꯈ꯭ꯔꯦ꯫ ꯆꯥꯏꯅꯥꯅ ꯍꯥꯏꯔꯤ ꯃꯗꯨꯗꯤ ꯃꯔꯨꯞ ꯃꯄꯥꯡ ꯑꯣꯏꯕ ꯃꯑꯣꯡꯗ ꯇꯥꯟꯅꯔꯕ ꯃꯇꯨꯡꯗ ꯏꯁꯤꯡꯗ ꯇꯥꯎꯔꯝꯂꯤꯕ ꯄꯣꯠꯁꯛ ꯑꯗꯨ ꯐꯤꯂꯤꯄꯤꯟꯁ ꯅꯦꯚꯤꯒꯤ ꯐꯣꯔꯁꯁꯤꯡꯅ ꯆꯥꯏꯅꯤꯁ ꯀꯣꯁ ꯒꯥꯔꯗꯇ ꯁꯤꯟꯅꯔꯛꯈꯤꯕꯅꯤ꯫ ꯄꯟꯕ ꯌꯥꯕꯗꯤ ꯃꯃꯥꯡꯗ ꯌꯦꯠꯅꯔꯤꯕ ꯏꯁꯤꯡꯒꯤ ꯁꯔꯨꯛꯇ ꯐꯤꯂꯤꯄꯤꯟꯁꯀꯤ ꯐꯣꯔꯁꯁꯤꯡꯗ ꯁꯄ꯭ꯂꯥꯏꯁꯤꯡ ꯄꯤꯕ ꯆꯠꯈꯤꯕ ꯐꯤꯂꯤꯄꯤꯟꯁꯀꯤ ꯚꯦꯁꯦꯜꯁꯤꯡ ꯆꯥꯏꯅꯤꯁ ꯀꯣꯁ ꯒꯥꯔꯗꯀꯤ ꯖꯍꯥꯖꯁꯤꯡꯅ ꯑꯊꯤꯡꯕ ꯄꯤꯕ ꯇꯣꯏꯅ ꯊꯣꯛꯈ꯭ꯔꯕꯅꯤ꯫ ꯇꯧꯏꯒꯨꯝꯕꯁꯨꯡ ꯃꯈꯣꯏꯅ ꯑꯇꯣꯞꯄ ꯂꯩꯕꯥꯛꯀꯤ ꯃꯤꯂꯤꯇꯔꯤꯅ ꯄꯥꯏꯔꯤꯕ ꯄꯣꯠꯁꯛꯁꯤꯡ ꯅꯝꯐꯨꯗ ꯄꯥꯏꯁꯤꯟꯅꯅꯕ ꯍꯣꯠꯅꯕꯗꯤ ꯂꯩꯈꯤꯗꯦ ꯍꯥꯏꯔꯤ꯫ ꯍꯟꯗꯛꯇ ꯇꯥꯏꯋꯥꯟꯗ ꯈꯣꯡꯆꯠ ꯑꯃ ꯆꯠꯈꯤꯕꯗ ꯏꯊꯠ ꯑꯁꯤꯒ ꯆꯥꯏꯅꯥꯒꯤ ꯃꯔꯛꯇ ꯑꯣꯟꯈꯠꯅꯕ ꯊꯣꯛꯍꯟꯈꯤꯕ ꯀꯝꯂꯥ ꯍꯦꯔꯤꯁ USꯅ ꯌꯦꯠꯅꯔꯤꯕ ꯏꯁꯤꯡꯒꯤ ꯁꯔꯨꯛꯇ ꯅꯤꯡꯇꯝꯅ ꯅꯦꯚꯤꯒꯦꯁꯟ ꯇꯧꯕ ꯑꯁꯤ ꯁꯧꯒꯠꯂꯤ ꯍꯥꯏꯕꯁꯤ ꯃꯌꯦꯛ ꯁꯦꯡꯅ ꯈꯪꯍꯟꯅꯅꯕꯒꯤꯗꯃꯛꯇ ꯅꯣꯡꯆꯨꯞ ꯊꯪꯕ ꯐꯤꯂꯤꯄꯤꯟꯁꯀꯤ ꯏꯊꯠ ꯄ꯭ꯔꯣꯚꯤꯟꯁ ꯑꯗꯨꯗ ꯈꯣꯡꯆꯠ ꯑꯃ ꯆꯠꯀꯗꯧꯔꯤꯕꯅꯤ꯫ ꯀꯨꯝꯖꯥ 1951ꯗ US ꯑꯃꯁꯨꯡ ꯐꯤꯂꯤꯄꯤꯟꯁꯅ ꯇ꯭ꯔꯤꯇꯤ ꯑꯃ ꯈꯨꯌꯦꯛ ꯄꯤꯅꯗꯨꯅ ꯀꯔꯤꯒꯨꯝꯕ ꯐꯤꯂꯤꯄꯤꯟꯁ ꯅꯠꯇ꯭ꯔꯒꯅ ꯌꯨꯅꯥꯏꯇꯦꯗ ꯁ꯭ꯇꯦꯠꯁꯅ ꯃꯄꯥꯟꯒꯤ ꯄꯥꯔꯇꯤ ꯑꯃꯅ ꯑꯦꯇꯦꯛ ꯇꯧꯔꯛꯄ ꯊꯣꯛꯂꯕꯗꯤ ꯑꯃꯅ ꯑꯃꯕꯨ ꯃꯇꯦꯡ ꯄꯥꯡꯅꯕ ꯍꯥꯏꯅ ꯌꯥꯅꯈꯤ꯫ ꯀꯨꯝꯖꯥ 1951ꯒꯤ ꯃ꯭ꯌꯨꯆꯨꯑꯦꯜ ꯗꯤꯐꯦꯟꯁ ꯇ꯭ꯔꯤꯇꯤ ꯑꯗꯨꯒꯤ ꯃꯈꯥꯗ USꯅ ꯐꯤꯂꯤꯄꯤꯟꯁꯕꯨ ꯗꯤꯐꯦꯟ ꯇꯧꯕꯒꯤ ꯑꯆꯦꯠꯄ ꯐꯤꯔꯦꯞ ꯂꯩ ꯍꯥꯏꯕꯁꯤ ꯅꯤꯡꯊꯧꯀꯥꯕ ꯅꯨꯃꯤꯠꯇ ꯍꯦꯔꯤꯁꯅ ꯑꯃꯨꯛ ꯍꯟꯅ ꯐꯣꯡꯗꯣꯛꯈꯤ꯫ ꯀꯝꯂꯥ ꯍꯦꯔꯤꯁꯅ ꯐꯤꯂꯤꯄꯤꯟꯁꯀꯤ ꯄ꯭ꯔꯦꯁꯤꯗꯦꯟꯠ ꯐꯥꯔꯗꯤꯅꯥꯟꯗ ꯃꯥꯔꯀꯣꯁ ꯖꯨꯅꯤꯌꯔꯗ ꯍꯥꯏꯈꯤ ꯃꯗꯨꯗꯤ ꯁꯥꯎꯊ ꯆꯥꯏꯅꯥ ꯁꯤꯗ ꯐꯤꯂꯤꯄꯤꯟꯁꯀꯤ ꯑꯥꯔꯝ ꯐꯣꯔꯁꯦꯁ, ꯄꯕ꯭ꯂꯤꯛ ꯚꯦꯁꯦꯜꯁꯤꯡ ꯅꯠꯇ꯭ꯔꯒꯅ ꯑꯦꯌꯔꯀ꯭ꯔꯥꯐꯇ ꯈꯨꯠꯂꯥꯏ ꯁꯤꯖꯤꯟꯅꯗꯨꯅ ꯑꯦꯇꯦꯛ ꯆꯠꯊꯔꯛꯂꯕꯗꯤ US ꯑꯃꯁꯨꯡ ꯐꯤꯂꯤꯄꯤꯟꯁꯀꯤ ꯃꯔꯛꯇ ꯂꯩꯅꯔꯤꯕ ꯃ꯭ꯌꯨꯆꯨꯑꯦꯜ ꯗꯤꯐꯦꯟꯁ ꯀꯃꯤꯠꯃꯦꯟꯠꯁꯤꯡꯒꯤ ꯃꯇꯨꯡ ꯏꯟꯅ ꯑꯣꯏꯔꯛꯂꯤꯕ ꯐꯤꯕꯝ ꯑꯗꯨꯗ USꯅ ꯔꯦꯁꯄꯣꯟꯁ ꯇꯧꯒꯅꯤ꯫ ꯑꯥꯔꯃꯤ ꯆꯤꯐꯀꯤ ꯏꯃꯨꯡꯒꯤ ꯇꯦꯛꯁ ꯔꯦꯀꯣꯔꯗꯁꯤꯡ ꯂꯤꯛ ꯑꯣꯏꯈꯤꯕꯒꯤ ꯃꯇꯥꯡꯗ ꯄ꯭ꯔꯣꯕ ꯑꯣꯔꯗꯔ ꯇꯧꯈ꯭ꯔꯦ꯫ ꯄꯥꯀꯤꯁꯇꯥꯟꯒꯤ Chief of Army Staff General Qamar Javed ꯕꯥꯖꯋꯥꯒꯤ ꯏꯃꯨꯡꯒꯤ ꯃꯤꯑꯣꯏꯁꯤꯡꯒꯤ ꯇꯦꯛꯁ ꯏꯟꯐꯣꯔꯃꯦꯁꯟ ꯂꯤꯛ ꯑꯣꯏꯈꯤꯕꯒꯤ ꯃꯇꯥꯡꯗ ꯄ꯭ꯔꯣꯕ ꯑꯃ ꯆꯠꯊꯅꯕ ꯂꯩꯕꯥꯛ ꯑꯁꯤꯒꯤ ꯐꯥꯏꯅꯥꯟꯁ ꯃꯤꯅꯤꯁꯇꯔ ꯏꯁꯥꯛ ꯗꯥꯔꯅ ꯑꯣꯔꯗꯔ ꯇꯧꯈ꯭ꯔꯦ ꯍꯥꯏꯅ ꯃꯦꯗꯤꯌꯥ ꯔꯤꯄꯣꯔꯠꯁꯤꯡꯅ ꯍꯥꯏꯔꯤ꯫ ꯖꯤꯑꯣ ꯅ꯭ꯌꯨꯁꯀꯤ ꯔꯤꯄꯣꯔꯠꯅ ꯍꯥꯏ, ꯇꯦꯛꯁ ꯏꯟꯐꯣꯔꯃꯦꯁꯟ ꯂꯤꯛ ꯑꯣꯏꯕ ꯍꯥꯏꯕꯁꯤ ꯂꯣꯕꯨ ꯚꯥꯏꯑꯣꯂꯦꯠ ꯇꯧꯕ ꯊꯧꯗꯣꯛꯅꯤ ꯍꯥꯏꯅ ꯐꯥꯏꯅꯥꯟꯁ ꯗꯤꯕꯤꯖꯟꯅ ꯁ꯭ꯇꯦꯠꯃꯦꯟꯠ ꯑꯃꯗ ꯄꯟꯈꯤ꯫ ꯁ꯭ꯇꯦꯠꯃꯦꯟꯠ ꯑꯗꯨꯅ ꯃꯈꯥ ꯇꯥꯅ ꯍꯥꯏꯈꯤ ꯃꯗꯨꯗꯤ ꯊꯧꯗꯣꯛ ꯑꯗꯨꯒ ꯃꯔꯤ ꯂꯩꯅꯅ ꯇꯦꯛꯁ ꯂꯣ ꯚꯥꯏꯑꯣꯂꯦꯠ ꯇꯧꯕ ꯑꯃꯁꯨꯡ Federal Board of Revenue, FBR data breach ꯇꯧꯕꯒ ꯃꯔꯤ ꯂꯩꯅꯅ ꯈꯨꯗꯛꯇ ꯏꯟꯚꯦꯁꯇꯤꯒꯦꯁꯟ ꯆꯠꯊꯔꯒꯅꯤ꯫ ꯔꯤꯄꯣꯔꯠ ꯑꯗꯨꯅ ꯃꯈꯥ ꯇꯥꯅ ꯍꯥꯏꯔꯤ ꯃꯗꯨꯗꯤ ꯍꯧꯖꯤꯛ ꯐꯥꯎꯕꯗ ꯃꯁꯛ ꯈꯪꯕ ꯉꯝꯗ꯭ꯔꯤꯕ ꯐꯪꯁꯅꯔꯤꯁꯤꯡꯅ ꯆꯦꯛꯁꯤꯟꯗꯕꯗꯒꯤ ꯊꯣꯛꯂꯤꯕ ꯊꯧꯗꯣꯛ ꯑꯁꯤꯒ ꯃꯔꯤ ꯂꯩꯅꯅ ꯗꯥꯔꯅ ꯄ꯭ꯔꯥꯏꯝ ꯃꯤꯅꯤꯁꯇꯔꯒꯤ ꯔꯤꯚ꯭ꯌꯨꯒ ꯃꯔꯤ ꯂꯩꯅꯕ ꯁ꯭ꯄꯦꯁꯦꯜ ꯑꯦꯁꯤꯁꯇꯦꯟꯠ ꯇꯥꯔꯤꯛ ꯃꯍꯃꯨꯗ ꯄꯥꯁꯥꯗ ꯃꯁꯥꯃꯛꯅ ꯂꯨꯆꯤꯡꯗꯨꯅ ꯄ꯭ꯔꯣꯕ ꯑꯗꯨ ꯆꯠꯊꯅꯅꯕ ꯃꯔꯥꯜ ꯂꯩꯕ ꯃꯤꯑꯣꯏꯁꯤꯡ ꯈꯪꯗꯣꯛꯅꯅꯕ ꯂꯣꯏꯅꯅ ꯄꯨꯡ 24ꯒꯤ ꯃꯅꯨꯡꯗ ꯔꯤꯄꯣꯔꯠ ꯄꯤꯈꯠꯂꯛꯅꯕ ꯈꯪꯍꯟꯈ꯭ꯔꯦ꯫ ꯐꯦꯛꯠ ꯐꯣꯀꯁꯀꯤ ꯔꯤꯄꯣꯔꯠ ꯃꯇꯨꯡ ꯏꯟꯅ ꯖꯦꯅꯔꯦꯜ ꯀꯃꯔ ꯖꯥꯕꯦꯗꯀꯤ ꯏꯃꯨꯡꯅ ꯂꯥꯍꯣꯔꯒꯤ ꯁꯥꯕꯤꯔ ꯃꯤꯇꯨ ꯑꯍꯃꯦꯗꯀ ꯕꯤꯖꯤꯅꯦꯁ ꯚꯦꯟꯆꯔꯁꯤꯡ ꯄꯥꯏꯈꯠꯃꯤꯟꯅꯕ ꯍꯧꯈꯤ꯫ ꯁꯥꯕꯤꯔ ꯑꯁꯤ ꯕꯥꯖꯋꯥꯒꯤ ꯃꯆꯥꯅꯨꯄꯥꯅ ꯂꯧꯔꯤꯕ ꯅꯨꯄꯤ ꯃꯍꯥꯅꯨꯔꯒꯤ ꯑꯄꯣꯛꯄꯅꯤ ꯍꯥꯏꯔꯤ꯫ ꯖꯣꯏꯟꯠ ꯕꯤꯖꯤꯅꯦꯁ ꯚꯦꯟꯆꯔ ꯍꯧꯈꯤꯕ ꯆꯍꯤꯗꯨꯃꯛꯇꯗ ꯍꯥꯃꯤꯟꯅ ꯄꯥꯀꯤꯁꯇꯥꯟꯒꯤ ꯃꯄꯥꯟꯗ ꯀꯦꯄꯤꯇꯦꯜ ꯇ꯭ꯔꯥꯟꯁꯐꯔ ꯇꯧꯕ ꯑꯃꯗꯤ ꯃꯄꯥꯟꯗ ꯄ꯭ꯔꯣꯄꯔꯇꯤꯁꯤꯡ ꯂꯩꯕ ꯍꯧꯈꯤ꯫ ꯖꯦꯅꯦꯔꯦꯜ ꯑꯁꯤꯒꯤ ꯂꯣꯏꯅꯕꯤ ꯑꯥꯌꯦꯁꯥ ꯌꯥꯝꯅ ꯊꯨꯅ ꯃꯜꯇꯤ ꯕꯤꯂꯤꯌꯅꯤꯌꯔ ꯑꯃ ꯑꯣꯏꯔꯛꯈꯤꯕꯒ ꯂꯣꯏꯅꯅ ꯏꯁꯂꯥꯃꯥꯕꯥꯗꯀꯤ ꯒꯨꯜꯕꯔꯒ, ꯄ꯭ꯔꯤꯟꯁ ꯑꯃꯁꯨꯡ ꯒ꯭ꯔꯤꯟꯁ ꯑꯃꯁꯨꯡ ꯀꯔꯥꯆꯤꯗ ꯑꯆꯧꯕ ꯐꯥꯔꯝ ꯍꯥꯎꯁ ꯀꯌꯥ ꯂꯩꯔꯛꯈꯤ꯫ ꯂꯣꯏꯅꯅ ꯂꯥꯍꯣꯔꯗ ꯔꯦꯁꯤꯗꯦꯟꯁꯤꯌꯦꯜ ꯐ꯭ꯂꯦꯠ ꯀꯌꯥ ꯂꯩꯁꯤꯟꯈꯤ꯫ ꯃꯁꯤꯗ ꯅꯠꯇꯅ DHA ꯁ꯭ꯀꯤꯝꯁꯤꯡꯒꯤ ꯃꯅꯨꯡ ꯆꯟꯅ ꯀꯃꯔꯁꯤꯌꯦꯜ ꯄ꯭ꯂꯣꯠ ꯑꯃꯁꯨꯡ ꯄ꯭ꯂꯥꯖꯥ ꯀꯌꯥꯒꯤ ꯃꯄꯨꯁꯨ ꯑꯣꯏꯔꯛꯈꯤ꯫ ꯁꯥꯔꯕꯤꯌꯥ ꯑꯃꯁꯨꯡ ꯀꯣꯁꯣꯚꯣꯒꯤ ꯃꯔꯛꯇ ꯎꯪꯈꯠꯅꯔꯛꯄ ꯌꯥꯏ꯫ ꯃꯇꯝ ꯀꯌꯥꯒꯤ ꯃꯃꯥꯡꯗꯒꯤ ꯌꯦꯠꯅꯗꯨꯅ ꯂꯥꯛꯄ ꯀꯥꯔ ꯂꯥꯏꯁꯦꯟꯁ ꯄ꯭ꯂꯦꯠꯀꯤ ꯃꯇꯥꯡꯗ ꯁꯥꯔꯕꯤꯌꯥ ꯑꯃꯁꯨꯡ ꯀꯣꯁꯣꯚꯣꯒꯤ ꯃꯔꯛꯇ ꯌꯥꯅꯕ ꯄꯨꯔꯛꯄ ꯉꯝꯈꯤꯗ꯭ꯔꯦ꯫ ꯃꯁꯤꯅ ꯂꯥꯛꯀꯗꯧꯔꯤꯕ ꯅꯨꯃꯤꯠ ꯈꯔ ꯑꯁꯤꯗ ꯍꯤꯡꯁꯥꯒꯤ ꯊꯧꯗꯣꯛꯁꯤꯡ ꯊꯣꯔꯛꯄ ꯌꯥꯏ ꯍꯥꯏꯅ ꯌꯨꯔꯣꯄꯤꯌꯟ ꯌꯨꯅꯤꯌꯟ, EUꯒꯤ ꯐꯣꯔꯦꯟ ꯑꯦꯐꯤꯌꯔꯁ ꯆꯤꯐ ꯖꯣꯁꯦꯐ ꯕꯣꯔꯦꯜꯅ ꯐꯣꯡꯗꯣꯛꯈ꯭ꯔꯦ꯫ ꯉꯁꯤ ꯑꯌꯨꯛ ꯄꯨꯡ 8ꯗꯒꯤ ꯍꯧꯗꯨꯅ ꯅꯥꯀꯜ ꯑꯅꯤꯒꯤ ꯃꯔꯛꯇ ꯄꯨꯡ ꯀꯌꯥꯃꯔꯨꯝ ꯋꯥꯔꯤ ꯁꯥꯟꯅꯈꯤ, ꯑꯗꯨꯕꯨ ꯅꯥꯀꯜ ꯑꯅꯤꯅ ꯌꯥꯅꯕ ꯄꯨꯔꯛꯄ ꯉꯝꯗ꯭ꯔꯦ ꯍꯥꯏꯅ ꯕ꯭ꯔꯨꯁꯦꯜꯁꯇ ꯁꯥꯔꯕꯤꯌꯟ ꯄ꯭ꯔꯦꯁꯤꯗꯦꯟꯠ ꯑꯂꯦꯛꯖꯦꯟꯗꯔ ꯚꯨꯁꯤꯛ ꯑꯃꯁꯨꯡ ꯀꯣꯁꯣꯚꯣ ꯁꯔꯀꯥꯔꯒꯤ ꯃꯀꯣꯛ ꯑꯥꯜꯕꯤꯟ ꯀꯨꯔꯇꯤꯒꯤ ꯃꯔꯛꯇ ꯄꯨꯡ 8ꯒꯤ ꯃꯤꯇꯤꯡ ꯍꯣꯁ꯭ꯠ ꯇꯧꯈꯤꯕ ꯕꯣꯔꯦꯜꯅ ꯐꯣꯡꯗꯣꯛꯈꯤ꯫ ꯃꯤꯇꯤꯡ ꯑꯗꯨ ꯀꯣꯁꯣꯚꯣꯗ ꯁꯥꯔꯕꯤꯌꯟ ꯂꯥꯏꯁꯦꯟꯁ ꯄ꯭ꯂꯦꯠ ꯂꯣꯏꯁꯤꯟꯈꯤꯅꯕꯒꯤ ꯃꯇꯥꯡꯗ ꯊꯣꯛꯄ ꯀ꯭ꯔꯥꯏꯁꯤꯁ ꯂꯩꯈꯥꯏ ꯇꯥꯍꯟꯅꯅꯕꯒꯤꯗꯃꯛꯇꯅꯤ ꯍꯥꯏꯔꯤ꯫ ꯉꯁꯤ ꯋꯥꯔꯤ ꯁꯥꯟꯅꯕꯗ ꯃꯥꯏ ꯄꯥꯛꯈꯤꯗꯕ ꯑꯗꯨꯒꯤ ꯗꯥꯏꯇ ꯌꯥꯝꯅ ꯆꯥꯎꯏ ꯍꯥꯏꯅ ꯊꯥꯖꯩ꯫ ꯌꯥꯅꯕ ꯄꯨꯔꯛꯄ ꯉꯝꯈꯤꯗꯕ ꯃꯔꯝꯅ ꯂꯥꯛꯀꯗꯧꯔꯤꯕ ꯅꯨꯃꯤꯠ ꯈꯔꯅꯤ ꯑꯁꯤꯗ ꯍꯤꯡꯁꯥꯒꯤ ꯊꯧꯗꯣꯛꯁꯤꯡ ꯊꯣꯔꯛꯄ ꯌꯥꯏ꯫ ꯑꯁꯤꯒꯨꯝꯕ ꯈꯨꯗꯣꯡꯊꯤꯅꯤꯡꯉꯥꯏ ꯑꯣꯏꯕ ꯊꯧꯗꯣꯛꯁꯤꯡ ꯊꯤꯡꯅꯅꯕ ꯌꯨꯔꯣꯄꯤꯌꯟ ꯌꯨꯅꯤꯌꯟꯅ ꯄ꯭ꯔꯣꯄꯣꯖꯦꯜ ꯑꯃ ꯂꯥꯟꯈꯠꯈ꯭ꯔꯦ ꯍꯥꯏꯅ EUꯒꯤ ꯇꯣꯞ ꯑꯣꯐꯤꯁꯤꯌꯦꯜ ꯑꯁꯤꯅ ꯍꯥꯏꯈꯤ꯫ ꯋꯥꯐꯝ ꯑꯗꯨ ꯍꯧꯗꯣꯛꯄꯗ ꯚꯨꯁꯤꯛꯅꯗꯤ ꯌꯥꯈꯤ, ꯑꯗꯨꯕꯨ ꯀꯣꯁꯣꯚꯣꯒꯤ ꯂꯤꯗꯔꯅꯗꯤ ꯌꯥꯈꯤꯗꯦ ꯍꯥꯏꯔꯤ꯫ ꯄꯟꯕ ꯌꯥꯕꯗꯤ ꯏꯪ 2008ꯗ ꯀꯣꯁꯣꯚꯣꯅ ꯃꯁꯥ ꯃꯇꯣꯝꯇ ꯁꯥꯔꯕꯤꯌꯥꯗꯒꯤ ꯅꯤꯡꯈꯥ ꯇꯝꯂꯦ ꯍꯥꯏꯅ ꯂꯥꯎꯊꯣꯛꯈꯤ꯫ ꯑꯗꯨꯕꯨ ꯁꯥꯔꯕꯤꯌꯥꯅꯗꯤ ꯋꯥꯐꯝ ꯑꯗꯨ ꯔꯤꯖꯦꯛ ꯇꯧꯗꯨꯅ ꯀꯣꯁꯣꯚꯣ ꯑꯁꯤ ꯃꯈꯣꯏꯒꯤ ꯄ꯭ꯔꯣꯚꯤꯟꯁ ꯑꯃꯅꯤ ꯍꯥꯏꯅ ꯂꯧꯔꯤ꯫ ꯌꯨꯀ꯭ꯔꯦꯟꯒꯤ ꯁꯦꯀ꯭ꯌꯨꯔꯤꯇꯤ ꯁꯥꯔꯚꯤꯁꯅ ꯀꯤꯞꯇ ꯂꯩꯔꯤꯕ ꯔꯨꯁꯤꯌꯥꯅ ꯁꯧꯒꯠꯄ ꯃꯣꯅꯥꯁꯇꯔꯤꯗ ꯁ꯭ꯄꯥꯏꯑꯣꯅꯦꯖꯒꯤ ꯊꯧꯑꯣꯡꯁꯤꯡ ꯆꯠꯊꯔꯒꯗ꯭ꯔꯥ ꯆꯤꯡꯅꯕ ꯂꯩꯕꯗꯒꯤ ꯔꯦꯗ ꯆꯠꯊꯈ꯭ꯔꯦ꯫ ꯔꯨꯁꯤꯌꯥꯒꯤ ꯁ꯭ꯄꯦꯁꯦꯜ ꯁꯥꯔꯚꯤꯁꯅ ꯌꯩꯈꯥꯏ ꯊꯤꯡꯒꯥꯏꯕꯒꯤ ꯑꯣꯏꯕ ꯑꯦꯛꯇꯤꯚꯤꯇꯤꯁꯤꯡ ꯆꯠꯊꯔꯛꯂꯕ꯭ꯔꯥ ꯍꯥꯏꯕꯒꯤ ꯆꯤꯡꯅꯕ ꯂꯩꯕꯗꯒꯤ ꯌꯨꯀ꯭ꯔꯦꯟꯒꯤ SBUꯅ ꯔꯦꯗ ꯑꯗꯨ ꯆꯠꯊꯈꯤꯕꯅꯤ꯫ ꯀꯤꯞ ꯁꯤꯇꯤꯒꯤ ꯁꯦꯟꯇꯔꯒꯤ ꯈꯥ ꯊꯪꯕꯗ ꯂꯩꯔꯤꯕ ꯃꯤ ꯂꯟꯅ ꯇꯥꯕ ꯀꯤꯞ ꯄꯦꯆꯔꯁ꯭ꯀ ꯂꯥꯚ꯭ꯔꯥ ꯀꯝꯄ꯭ꯂꯦꯛꯁ ꯅꯠꯇ꯭ꯔꯒꯅ Kyiv Monastery of the Kyiv ꯑꯁꯤ ꯔꯨꯁꯤꯌꯥꯅ ꯁꯧꯒꯠꯄ ꯌꯨꯀ꯭ꯔꯦꯅꯤꯌꯟ ꯑꯣꯔꯊꯣꯗꯣꯛꯁ ꯆꯔꯆꯀꯤ ꯋꯤꯡ ꯍꯦꯗꯀ꯭ꯋꯥꯔꯇꯔ ꯑꯣꯏꯔꯤꯕꯅꯤ꯫ ꯍꯥꯏꯔꯤꯕ ꯆꯔꯆ ꯑꯁꯤꯗ ꯔꯨꯁꯤꯌꯥꯒꯤ ꯄꯦꯇ꯭ꯔꯤꯌꯥꯔꯀ ꯈꯨꯠꯂꯩ, ꯌꯨꯀ꯭ꯔꯦꯟꯒꯤ ꯀꯜꯆꯔꯦꯜ ꯇ꯭ꯔꯦꯖꯔ ꯑꯃꯗꯤ ꯌꯨꯅꯦꯁꯀꯣꯒꯤ ꯋꯥꯔꯜꯗ ꯍꯦꯔꯤꯇꯦꯖ ꯁꯥꯏꯠ ꯑꯃꯁꯨ ꯑꯣꯏꯔꯤꯕꯅꯤ꯫ ꯔꯨꯁꯤꯌꯥꯟ ꯑꯣꯔꯊꯣꯗꯣꯛꯁꯀꯤ ꯍꯦꯗ ꯄꯦꯇ꯭ꯔꯤꯌꯥꯔꯛ ꯀꯤꯔꯤꯜꯅ ꯌꯨꯀ꯭ꯔꯦꯟꯗ ꯔꯨꯁꯤꯌꯥꯅ ꯃꯤꯂꯤꯇꯔꯤ ꯑꯦꯛꯁꯟ ꯆꯠꯊꯔꯤꯕ ꯑꯁꯤꯗ ꯑꯀꯟꯕ ꯃꯑꯣꯡꯗ ꯁꯄꯣꯔꯠ ꯇꯧꯔꯤꯕꯅꯤ꯫ ꯉꯁꯤ ꯌꯨꯀ꯭ꯔꯦꯟꯒꯤ SBU ꯁꯦꯀ꯭ꯌꯨꯔꯤꯇꯤꯅ ꯔꯦꯗ ꯆꯠꯊꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯈꯤ꯫ ꯁꯦꯀ꯭ꯌꯨꯔꯤꯇꯤ ꯁꯔꯚꯤꯁ ꯑꯣꯐ ꯌꯨꯀ꯭ꯔꯦꯟ, SBUꯅ ꯁ꯭ꯇꯦꯠꯃꯦꯟꯠ ꯑꯃꯗ ꯍꯥꯏꯈꯤꯕꯗ, ꯃꯁꯤꯒꯤ ꯈꯣꯡꯊꯥꯡ ꯑꯁꯤ ꯃꯔꯨꯑꯣꯏꯅ ꯔꯨꯁꯤꯌꯥꯒꯤ ꯁ꯭ꯄꯦꯁꯤꯑꯦꯜ ꯁꯔꯚꯤꯁꯅ ꯌꯨꯀ꯭ꯔꯦꯟꯗ ꯃꯥꯡ ꯇꯥꯛꯅꯅꯕꯒꯤ ꯃꯁꯛ ꯑꯣꯏꯕ ꯑꯦꯛꯇꯤꯚꯤꯇꯤꯁꯤꯡ ꯆꯠꯊꯔꯛꯄ ꯊꯤꯡꯅꯅꯕꯒꯤꯗꯃꯛꯇ ꯁꯤꯁꯇꯦꯃꯦꯇꯤꯛ ꯅꯥꯏꯅ ꯂꯧꯈꯠꯂꯛꯄ ꯈꯣꯡꯊꯥꯡ ꯑꯃꯅꯤ꯫ ꯁꯦꯀ꯭ꯌꯨꯔꯤꯇꯤ ꯁꯔꯚꯤꯁ ꯑꯣꯐ ꯌꯨꯀ꯭ꯔꯦꯟꯅ ꯀꯦꯐ ꯃꯣꯅꯥꯁꯇꯔꯤ ꯑꯗꯨꯗ ꯔꯨꯁꯤꯌꯥꯒꯤ ꯃꯤꯑꯣꯏꯁꯤꯡꯅ ꯆꯪꯁꯤꯜꯂꯒ ꯃꯥꯡ ꯇꯥꯛꯅꯅꯕꯒꯤ ꯑꯣꯏꯕ ꯊꯧꯑꯣꯡꯁꯤꯡ ꯆꯠꯊꯔꯛꯄꯗ ꯁꯤꯟꯅꯕ ꯊꯤꯡꯅꯅꯕꯒꯤ ꯄꯥꯟꯗꯝꯅꯤ꯫ ꯃꯣꯅꯥꯁꯇꯔꯤ ꯑꯗꯨ ꯔꯨꯁꯤꯌꯥꯒꯤ ꯑꯔꯣꯟ ꯑꯊꯨꯞꯀꯤ ꯑꯣꯏꯕ ꯁꯦꯀ꯭ꯌꯨꯔꯤꯇꯤ ꯁꯔꯚꯤꯁꯅ ꯆꯪꯁꯤꯜꯂꯒ ꯌꯩꯈꯥꯏ ꯊꯤꯟꯈꯥꯏꯕꯒꯤ ꯊꯧꯑꯣꯡꯁꯤꯡ ꯈꯨꯖꯤꯟ ꯊꯧꯔꯥꯡ ꯇꯧꯗꯨꯅ ꯆꯠꯊꯔꯛꯀꯗ꯭ꯔꯥ ꯍꯥꯏꯕꯒꯤ ꯆꯤꯡꯅꯕ ꯂꯩꯕꯅ ꯃꯔꯝ ꯑꯣꯏꯔꯒ ꯔꯦꯗ ꯑꯗꯨ ꯆꯠꯊꯔꯛꯈꯤꯕꯅꯤ ꯍꯥꯏꯔꯤ꯫ ꯃꯈꯣꯏꯅ ꯃꯐꯝ ꯑꯗꯨꯗ ꯔꯨꯁꯤꯌꯥꯒꯤ ꯁ꯭ꯄꯥꯏ ꯀꯥꯡꯕꯨ ꯊꯝꯖꯤꯜꯂꯒ ꯈꯨꯠꯁꯨ ꯈꯨꯠꯂꯥꯏꯁꯤꯡ ꯄꯥꯏꯁꯤꯟꯗꯨꯅ ꯊꯝꯂꯒ ꯃꯈꯜ ꯃꯈꯥ ꯀꯌꯥꯒꯤ ꯑꯣꯏꯕ ꯌꯩꯈꯥꯏ ꯊꯤꯟꯈꯥꯏꯕ ꯊꯧꯑꯣꯡꯁꯤꯡ ꯆꯠꯊꯔꯛꯀꯗ꯭ꯔꯥ ꯍꯥꯏꯕꯒꯤ ꯅꯨꯡꯅꯥꯡꯕ ꯋꯥꯐꯝ ꯐꯣꯡꯗꯣꯛꯈꯤ꯫ ꯔꯨꯁꯤꯌꯥꯟ ꯋꯥꯔꯜꯒꯤ ꯀꯟꯁꯦꯞ ꯑꯁꯤ ꯃꯔꯨ ꯑꯣꯏꯅ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯑꯅꯧꯕ ꯐꯣꯔꯦꯟ ꯄꯣꯂꯤꯁꯤꯒꯤ ꯗꯣꯛꯇ꯭ꯔꯤꯟꯗ ꯌꯨꯝꯐꯝ ꯑꯣꯏꯔꯒ ꯊꯕꯛ ꯄꯥꯏꯈꯠꯂꯤ꯫ ꯃꯁꯤꯗ ꯃꯔꯨꯑꯣꯏꯅ ꯔꯨꯁꯤꯌꯥꯒꯤ ꯂꯣꯜ, ꯀꯜꯆꯔ ꯑꯃꯗꯤ ꯔꯤꯂꯤꯖꯟꯕꯨ ꯉꯥꯛ ꯁꯦꯟꯗꯨꯅ ꯊꯝꯕꯒꯤ ꯋꯥꯐꯝꯁꯤꯡ ꯌꯥꯎꯔꯤ꯫ SBUꯒꯤ ꯃꯥꯏꯀꯩꯗꯒꯤꯗꯤ ꯉꯁꯤ ꯆꯠꯊꯈꯤꯕ ꯔꯦꯗ ꯑꯗꯨꯒꯤ ꯃꯇꯥꯡꯗ ꯑꯀꯨꯞꯄ ꯋꯥꯔꯣꯜꯁꯤꯡ ꯐꯣꯡꯗꯣꯛꯈꯤꯗꯦ꯫ ꯑꯥꯔꯝ ꯑꯣꯐꯤꯁꯥꯔꯁꯤꯡ ꯑꯗꯨꯅ ID check ꯇꯧꯕꯒ ꯂꯣꯏꯅꯅ ꯂꯥꯏ ꯈꯨꯔꯨꯝꯕ ꯂꯥꯛꯄ ꯃꯤꯑꯣꯏꯁꯤꯡꯒꯤ ꯕꯦꯒꯁꯤꯡꯁꯨ ꯀꯨꯞꯅ ꯌꯦꯡꯁꯤꯟꯈꯤ꯫ ꯉꯁꯤ SBU police ꯑꯃꯗꯤ ꯅꯦꯁꯅꯦꯜ ꯒꯥꯔꯗꯅ ꯑꯇꯣꯞꯄ ꯃꯣꯅꯥꯁꯇꯔꯤ ꯑꯅꯤ ꯑꯃꯗꯤ ꯃꯣꯁꯀꯣ ꯄꯦꯇ꯭ꯔꯤꯌꯥꯔꯀꯦꯠꯀꯤ ꯍꯦꯗꯀ꯭ꯋꯥꯔꯇꯔꯁꯇꯁꯨ ꯊꯤꯕ ꯍꯨꯝꯕꯒꯤ ꯊꯕꯛ ꯆꯠꯊꯈꯤ꯫ SBUꯅ ꯔꯦꯗ ꯆꯠꯊꯈꯤꯕ ꯑꯗꯨꯅ ꯃꯔꯝ ꯑꯣꯏꯔꯒ ꯌꯨꯀ꯭ꯔꯦꯟ ꯑꯃꯗꯤ ꯔꯨꯁꯤꯌꯥꯒꯤ ꯃꯔꯛꯇꯒꯤ ꯍꯥꯟꯅꯗꯒꯤ ꯍꯧꯅ ꯃꯔꯤ ꯐꯠꯇꯗꯨꯅ ꯂꯥꯛꯈꯤꯕ ꯑꯁꯤ ꯑꯃꯨꯛꯀ ꯍꯦꯟꯅ ꯐꯠꯇꯕꯒꯤ ꯐꯤꯕꯝ ꯑꯃꯗ ꯂꯩꯔꯦ꯫ ꯔꯨꯁꯤꯌꯥꯒꯤ ꯃꯥꯏꯀꯩꯗꯒꯤꯗꯤ SBUꯅ ꯃꯣꯅꯥꯁꯇꯔꯤ ꯑꯗꯨꯗ ꯔꯦꯗ ꯆꯠꯊꯕꯒꯤ ꯊꯧꯑꯣꯡ ꯑꯗꯨ ꯑꯀꯟꯕ ꯃꯑꯣꯡꯗ ꯌꯥꯅꯤꯡꯗꯕ ꯎꯠꯈꯤ꯫ ꯌꯨꯀ꯭ꯔꯦꯟ ꯔꯨꯁꯤꯌꯥ ꯋꯥꯔꯒꯤ ꯆꯩꯔꯛꯇ ꯏꯟꯗꯤꯌꯟ ꯑꯃꯁꯨꯡ ꯌꯨꯀ꯭ꯔꯦꯅꯤꯌꯟ ꯃꯇꯩ ꯃꯅꯥꯎ ꯑꯉꯥꯡꯒꯤꯗꯃꯛ ꯀꯣꯔꯠꯇ ꯂꯥꯟ ꯁꯣꯛꯅꯈ꯭ꯔꯦ꯫ ꯌꯨꯀ꯭ꯔꯦꯟꯒꯤ ꯅꯨꯄꯤ ꯑꯃꯒ ꯌꯨꯝꯕꯥꯟꯅꯗꯨꯅ ꯆꯍꯤ 3ꯒꯤ ꯑꯉꯥꯡ ꯑꯃ ꯌꯥꯎꯔꯕ ꯃꯇꯨꯡꯗ ꯏꯟꯗꯤꯌꯥꯒꯤ ꯅꯨꯄꯥ ꯃꯆꯥ ꯑꯗꯨ ꯏꯟꯗꯤꯌꯥꯗ ꯑꯥꯏꯟ ꯀꯥꯏꯅ ꯄꯨꯕꯤꯈ꯭ꯔꯦ ꯍꯥꯏꯕꯒꯤꯗꯃꯛ ꯗꯤꯜꯂꯤ ꯍꯥꯏ ꯀꯣꯔꯠꯇ ꯀꯦꯁ ꯑꯃ ꯑꯉꯥꯡ ꯑꯗꯨꯒꯤ ꯃꯃꯥꯅ ꯊꯥꯡꯒꯠꯂꯛꯇꯨꯅ ꯂꯥꯟ ꯁꯣꯛꯅꯕ ꯍꯧꯈ꯭ꯔꯦ꯫ ꯆꯍꯤ 3ꯗ ꯉꯥꯏꯔꯤꯕ ꯑꯉꯥꯡ ꯑꯗꯨ ꯌꯨꯀ꯭ꯔꯦꯅꯤꯌꯟ ꯃꯃꯥ ꯑꯃꯁꯨꯡ ꯑꯉꯥꯡ ꯑꯗꯨꯒꯤ ꯃꯆꯦꯒ ꯄꯨꯟꯅ ꯂꯩꯃꯤꯟꯅꯕ ꯐꯪꯍꯟꯕꯤꯌꯨ ꯍꯥꯏꯗꯨꯅ ꯋꯥꯀꯠꯂꯛꯈꯤꯕꯅꯤ꯫ ꯍꯤꯔꯝ ꯑꯁꯤꯒꯤ ꯃꯇꯥꯡꯗ ꯗꯤꯜꯂꯤ ꯍꯥꯏ ꯀꯣꯔꯠꯀꯤ ꯖꯁꯇꯤꯁ ꯁꯤꯗꯥꯔꯊ ꯃ꯭ꯔꯤꯗꯨꯜ ꯑꯃꯁꯨꯡ ꯑꯃꯤꯠ ꯁꯔꯃ ꯑꯅꯤꯒꯤ ꯕꯦꯟꯆꯅ ꯑꯉꯥꯡ ꯑꯗꯨꯒꯤ ꯃꯄꯥ, ꯃꯃꯥ ꯑꯃꯗꯤ ꯃꯆꯥꯁꯤꯡ ꯀꯣꯔꯠꯀꯤ ꯒ꯭ꯔꯦꯁꯇ ꯃꯇꯝ ꯈꯔ ꯂꯩꯔꯒ ꯍꯌꯦꯡ ꯌꯨꯝꯁꯀꯩꯁ ꯅꯨꯃꯤꯠꯇ ꯀꯣꯔꯠꯇ ꯂꯥꯛꯅꯅꯕ ꯋꯥꯐꯝ ꯈꯪꯍꯟꯈꯤ꯫ ꯌꯨꯀ꯭ꯔꯦꯟꯗꯒꯤ ꯂꯥꯛꯂꯤꯕ ꯄꯤꯛꯂꯤꯕ ꯑꯉꯥꯡ ꯑꯗꯨꯒꯤ ꯃꯃꯥ ꯑꯃꯁꯨꯡ ꯃꯆꯦꯅ ꯅꯧꯔꯤꯕ ꯑꯉꯥꯡ ꯑꯗꯨꯗ ꯋꯥꯔꯤ ꯋꯥꯇꯥꯏ ꯁꯥꯟꯅꯅꯕ ꯍꯣꯠꯅꯔꯕꯁꯨ, ꯑꯉꯥꯡ ꯑꯗꯨꯅ ꯄꯣꯖꯤꯇꯤꯚ ꯑꯣꯏꯕ ꯄꯥꯎꯈꯨꯝ ꯑꯃꯠꯇ ꯄꯤꯈꯤꯗ꯭ꯔꯦ ꯍꯥꯏꯔꯤ꯫ ꯑꯉꯥꯡ ꯑꯗꯨ ꯃꯍꯥꯛꯀꯤ ꯍꯥꯏꯅ ꯅꯨꯄꯤ ꯑꯗꯨꯅ ꯅꯨꯄꯥꯒꯤ ꯃꯇꯝꯄꯥꯛꯇꯒꯤ ꯂꯧꯈꯠꯅꯅꯕ ꯍꯣꯠꯅꯔꯨꯕꯗ ꯑꯉꯥꯡ ꯑꯗꯨꯅ ꯌꯥꯈꯤꯗꯦ ꯍꯥꯏꯅ ꯀꯣꯔꯠꯀꯤ ꯕꯦꯟꯆ ꯑꯁꯤꯅ ꯐꯣꯡꯗꯣꯛꯈꯤ꯫ ꯑꯉꯥꯡ ꯑꯗꯨꯒꯤ ꯑꯄꯣꯛꯄꯤ ꯃꯃꯥ ꯑꯗꯨꯅ ꯃꯃꯥꯡꯗ ꯀꯣꯔꯠ ꯑꯁꯤꯗ ꯐꯣꯡꯗꯣꯛꯈꯤꯕ ꯃꯇꯨꯡ ꯏꯟꯅ ꯃꯍꯥꯛ ꯑꯃꯁꯨꯡ ꯃꯍꯥꯛꯀꯤ ꯃꯄꯨꯔꯣꯏꯕ ꯏꯟꯗꯤꯌꯟ ꯑꯗꯨ ꯈꯥꯏꯅꯔꯕꯅꯤ꯫ ꯃꯇꯝ ꯑꯗꯨꯗ ꯄꯤꯛꯂꯤꯕ ꯑꯉꯥꯡ ꯑꯗꯨ ꯃꯃꯥꯒ ꯂꯩꯒꯗꯕꯅꯤ ꯍꯥꯏꯅ ꯌꯥꯅꯕ ꯂꯩꯈ꯭ꯔꯕꯁꯨ ꯃꯍꯥꯛꯄꯨ ꯈꯪꯍꯜꯂꯝꯗꯅ ꯃꯄꯥ ꯏꯟꯗꯤꯌꯟ ꯑꯗꯨꯅ ꯑꯉꯥꯡ ꯑꯗꯨ ꯏꯟꯗꯤꯌꯥꯗ ꯂꯣꯟꯅ ꯄꯨꯈꯤꯕꯅꯤ ꯍꯥꯏꯈꯤ꯫ ꯅꯧꯔꯤꯕ ꯑꯉꯥꯡ ꯑꯗꯨ ꯃꯃꯥꯒ ꯂꯩꯕꯗ ꯑꯌꯥꯕ ꯄꯤꯈꯤꯕ ꯑꯗꯨ ꯌꯨꯀ꯭ꯔꯦꯟꯒꯤ ꯀꯣꯔꯠ ꯑꯃꯅꯅꯤ ꯍꯥꯏꯅ ꯃꯍꯥꯛꯅ ꯗꯤꯜꯂꯤ ꯍꯥꯏ ꯀꯣꯔꯠꯇ ꯐꯣꯡꯗꯣꯛꯈꯤ꯫ ꯃꯃꯥ ꯑꯁꯤꯅ ꯗꯤꯜꯂꯤ ꯍꯥꯏ ꯀꯣꯔꯠꯇ ꯋꯥꯀꯠꯂꯛꯈ꯭ꯔꯕ ꯃꯇꯨꯡꯗ ꯖꯖ ꯑꯅꯤꯅ ꯁꯥꯕ ꯕꯦꯟꯆ ꯑꯗꯨꯅ ꯃꯄꯥ ꯑꯃꯁꯨꯡ ꯄꯤꯛꯂꯤꯕ ꯃꯆꯥ ꯑꯅꯤꯕꯨ ꯊꯤꯔꯒ ꯄꯨꯔꯛꯅꯅꯕ ꯗꯤꯜꯂꯤ ꯄꯨꯂꯤꯁꯇ ꯈꯪꯍꯟꯕꯗꯒꯤ ꯉꯁꯤ ꯀꯣꯔꯠ ꯌꯧꯔꯛꯈꯤꯕꯅꯤ꯫ ꯃꯄꯥ ꯏꯟꯗꯤꯌꯟ ꯑꯗꯨꯅ ꯀꯣꯔꯠꯇ ꯂꯥꯛꯄꯗ ꯕꯦꯟꯆ ꯑꯁꯤꯅ ꯑꯉꯥꯡ ꯑꯗꯨ ꯃꯃꯥꯗ ꯁꯤꯟꯅꯧ ꯍꯥꯏꯅ ꯃꯄꯥ ꯑꯗꯨꯗ ꯈꯪꯍꯟꯈꯤꯕꯒ ꯂꯣꯏꯅꯅ ꯃꯇꯩ ꯃꯅꯥꯎ ꯑꯗꯨ ꯃꯆꯥꯁꯤꯡꯒꯤ ꯌꯦꯡꯂꯒ ꯄꯨꯟꯁꯤꯟꯅꯅꯕ ꯍꯣꯠꯅꯧ ꯍꯥꯏꯕ ꯋꯥꯐꯝ ꯈꯪꯍꯟꯈꯤ꯫ ꯏꯃꯨꯡ ꯃꯅꯨꯡ ꯑꯗꯨ ꯄꯨꯡ ꯈꯔ ꯄꯨꯟꯅ ꯐꯝꯃꯤꯟꯅꯔꯒ ꯅꯨꯡꯁꯤꯅꯕꯒꯤ ꯃꯔꯤ ꯑꯃꯨꯛ ꯍꯟꯅ ꯁꯥꯒꯠꯍꯟꯅꯕ ꯕꯦꯟꯆ ꯑꯁꯤꯅ ꯍꯣꯠꯅꯈꯤꯕꯅꯤ꯫ ꯃꯃꯥ ꯑꯗꯨꯅ ꯑꯉꯥꯡ ꯑꯗꯨ ꯎꯅꯈ꯭ꯔꯕꯗꯤ ꯃꯍꯥꯛꯀꯤ ꯃꯆꯥ ꯑꯃꯠꯇ ꯂꯩꯍꯧꯔꯔꯣꯏ ꯍꯥꯏꯅ ꯃꯄꯥ ꯑꯗꯨꯅ ꯀꯣꯔꯠꯇ ꯐꯣꯡꯗꯣꯛꯂꯨꯕꯗ ꯃꯇꯨꯡ ꯇꯥꯔꯛꯄꯗ ꯃꯉꯣꯟꯗ ꯀꯔꯤꯁꯨ ꯅꯨꯡꯁꯥ ꯊꯤꯅꯤꯡꯉꯥꯏ ꯂꯩꯇꯦ꯫ ꯃꯔꯝꯗꯤ ꯃꯃꯥ ꯑꯗꯨ ꯕꯥꯏꯑꯣꯂꯣꯖꯤꯀꯦꯜ ꯃꯥꯗꯔ ꯑꯃꯅꯤ ꯍꯥꯏꯈꯤ꯫ ꯃꯄꯥꯅ ꯃꯆꯥꯕꯨ ꯆꯦꯛꯁꯤꯟꯅ ꯌꯦꯡꯁꯤꯜꯂꯤꯕ ꯑꯗꯨꯒꯨꯝꯅ ꯃꯃꯥꯅꯁꯨ ꯅꯨꯡꯁꯤꯅ ꯂꯣꯏꯅꯕꯤꯒꯅꯤ ꯍꯥꯏꯅ ꯀꯣꯔꯠꯅ ꯐꯣꯡꯗꯣꯛꯈꯤ꯫ ꯃꯥꯏꯀꯩ ꯑꯅꯤꯃꯛꯀꯤ ꯎꯀꯤꯜꯁꯤꯡꯅ ꯏꯃꯨꯡ ꯃꯅꯨꯡ ꯑꯗꯨ ꯃꯇꯝ ꯈꯔ ꯄꯨꯟꯅ ꯂꯩꯃꯤꯟꯅꯕ ꯄꯥꯝꯃꯤ꯫ ꯃꯁꯤ ꯑꯣꯏꯔꯒꯗꯤ ꯃꯃꯥ ꯑꯃꯁꯨꯡ ꯃꯆꯦꯒ ꯅꯨꯡꯁꯤꯅꯕꯒꯤ ꯃꯔꯤ ꯑꯃ ꯑꯉꯥꯡ ꯑꯗꯨꯒꯤ ꯄꯨꯛꯅꯤꯡꯗ ꯅꯧꯅ ꯁꯥꯒꯠꯂꯛꯄ ꯉꯝꯒꯅꯤ ꯍꯥꯏꯅ ꯐꯣꯡꯗꯣꯛꯈꯤ꯫ ꯑꯉꯥꯡꯒꯤ ꯃꯃꯥ ꯑꯗꯨꯅ ꯃꯆꯥꯕꯨ ꯌꯣꯛꯅꯤꯡꯕꯒꯤ ꯑꯄꯥꯝꯕ ꯑꯗꯨ ꯀꯣꯔꯠꯅ ꯎꯕ ꯐꯪꯈꯤ꯫ ꯃꯔꯝ ꯑꯁꯤꯅ ꯏꯃꯨꯡ ꯑꯗꯨ ꯃꯇꯝ ꯈꯔ ꯃꯄꯥꯒ ꯂꯣꯏꯅꯅ ꯄꯨꯟꯅ ꯂꯩꯃꯤꯟꯅꯅꯕ ꯋꯥꯐꯝ ꯈꯪꯍꯟꯈꯤ꯫ ꯅꯥꯀꯜ ꯑꯃꯔꯣꯝꯗ, ꯄ꯭ꯔꯦꯁꯤꯗꯦꯟꯠ ꯄꯨꯇꯤꯟꯅ ꯔꯨꯁꯤꯌꯥꯒꯤ ꯂꯥꯟꯃꯤꯁꯤꯡꯒꯤ ꯃꯃꯥ ꯑꯣꯏꯕꯤꯁꯤꯡ ꯎꯅꯒꯗꯧꯔꯤ꯫ ꯔꯤꯄꯣꯔꯠ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯂꯥꯛꯂꯤꯕ ꯅꯨꯃꯤꯠ ꯈꯔꯅꯤ ꯑꯁꯤꯒꯤ ꯃꯅꯨꯡꯗ ꯌꯨꯀ꯭ꯔꯦꯟꯒꯤ ꯑꯀꯟꯕ ꯂꯥꯟꯐꯝꯗ ꯂꯥꯟꯊꯦꯡꯅꯔꯤꯕ ꯂꯥꯟꯃꯤꯁꯤꯡꯒꯤ ꯃꯃꯥꯁꯤꯡꯒ ꯎꯅꯕꯒꯤ ꯊꯧꯔꯝ ꯑꯃ ꯄꯥꯡꯊꯣꯛꯀꯗꯧꯔꯤ ꯍꯥꯏꯅ ꯚꯦꯗꯣꯃꯣꯁꯇꯤ ꯅ꯭ꯌꯨꯁꯄꯦꯄꯔꯒꯤ ꯔꯤꯄꯣꯔꯠ ꯑꯃꯗ ꯐꯣꯡꯗꯣꯔꯛꯂꯤ꯫ ꯄ꯭ꯔꯦꯁꯤꯗꯦꯟꯠꯀꯤ ꯊꯧꯔꯥꯡ ꯑꯁꯤꯕꯨ ꯃꯁꯛ ꯃꯃꯤꯡ ꯍꯥꯏꯗꯣꯛꯇꯕ ꯁꯣꯔꯁ ꯑꯍꯨꯝꯗꯒꯤꯁꯨ ꯆꯞ ꯆꯥꯕ ꯔꯤꯄꯣꯔꯠꯁꯤꯡ ꯐꯣꯡꯗꯣꯛꯅꯔꯛꯈ꯭ꯔꯦ꯫ ꯔꯨꯁꯤꯌꯥ ꯂꯩꯕꯥꯛꯀꯤ ꯑꯣꯏꯅ ꯊꯥ ꯑꯁꯤꯒꯤ ꯂꯥꯛꯂꯤꯕ ꯆꯩꯆꯠ 27ꯗ ꯃꯗꯔꯁ ꯗꯦꯒꯤ ꯊꯧꯔꯝ ꯄꯥꯡꯊꯣꯛꯀꯗꯧꯔꯤ꯫ ꯊꯧꯔꯝ ꯑꯁꯤꯒ ꯃꯔꯤ ꯂꯩꯅꯅ ꯄ꯭ꯔꯦꯁꯤꯗꯦꯟꯠ ꯄꯨꯇꯤꯟꯅ ꯍꯧꯖꯤꯛ ꯌꯨꯀ꯭ꯔꯦꯟꯒꯤ ꯂꯥꯟꯐꯝꯗ ꯑꯀꯟꯕ ꯃꯑꯣꯡꯗ ꯂꯥꯟ ꯁꯣꯛꯅꯔꯤꯕ ꯔꯨꯁꯤꯌꯥ ꯂꯥꯟꯃꯤꯁꯤꯡꯒꯤ ꯃꯃꯥ ꯑꯣꯏꯕꯤꯁꯤꯡꯕꯨ ꯍꯛꯊꯦꯡꯅꯅ ꯎꯅꯗꯨꯅ ꯋꯥꯔꯤ ꯋꯥꯇꯥꯏ ꯁꯥꯕꯒꯤ ꯊꯧꯔꯝ ꯑꯁꯤ ꯄꯥꯡꯊꯣꯛꯀꯅꯤ ꯍꯥꯏꯔꯤ꯫ ꯑꯗꯨꯃꯥꯏꯅꯃꯛ ꯀ꯭ꯔꯦꯝꯂꯤꯟꯒꯤ ꯃꯥꯏꯀꯩꯗꯒꯤꯗꯤ ꯍꯧꯖꯤꯛ ꯐꯥꯎꯕꯒꯤ ꯑꯣꯏꯅ ꯄ꯭ꯔꯦꯁꯤꯗꯦꯟꯠ ꯄꯨꯇꯤꯟꯅ ꯂꯥꯟꯃꯤꯁꯤꯡꯒꯤ ꯃꯃꯥꯁꯤꯡꯒ ꯎꯅꯗꯨꯅ ꯋꯥꯔꯤ ꯁꯥꯒꯅꯤ ꯍꯥꯏꯕꯒꯤ ꯑꯣꯐꯤꯁꯤꯌꯦꯜ ꯑꯣꯏꯕ ꯑꯦꯅꯥꯎꯟꯁꯃꯦꯟꯠ ꯑꯃꯠꯇ ꯐꯣꯡꯗꯣꯛꯄ ꯂꯩꯇ꯭ꯔꯤ꯫ ꯚꯦꯗꯣꯃꯦꯁꯇꯤ ꯄꯥꯎꯆꯦꯅ ꯐꯣꯡꯗꯣꯔꯛꯄꯗ, ꯀ꯭ꯔꯦꯝꯂꯤꯟꯒꯤ ꯁ꯭ꯄꯣꯛꯁꯄꯔꯁꯟ ꯗꯦꯃꯤꯇ꯭ꯔꯤ ꯄꯦꯁꯀꯣꯚꯅ ꯃꯗꯔꯁ ꯗꯦ ꯅꯨꯃꯤꯠꯇ ꯄ꯭ꯔꯦꯁꯤꯗꯦꯟꯠꯅ ꯂꯥꯟꯃꯤꯁꯤꯡꯒꯤ ꯃꯃꯥꯁꯤꯡꯒ ꯎꯅꯕꯒꯤ ꯋꯥꯐꯝ ꯑꯗꯨ ꯆꯞ ꯆꯥꯅ ꯂꯦꯞꯊꯣꯛꯄꯗ ꯌꯥꯅꯤꯡꯗꯕ ꯐꯣꯡꯗꯣꯔꯛꯈ꯭ꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫